ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯌꯥꯏꯈꯣꯝꯕ ꯁꯝꯖꯦꯠ ꯁꯥꯕꯝ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯃꯇꯝ ꯑꯃꯗ ꯈꯨꯀꯟ ꯄꯥꯡꯒꯟꯕ ꯂꯨꯆꯤꯡꯕ ꯑꯍꯨꯝꯅ ꯄꯨꯂꯞ ꯄꯨꯟꯅ ꯈꯨꯟꯗꯥꯃꯤꯟꯅꯗꯨꯅ ꯌꯥꯝꯅ ꯅꯨꯡꯁꯤ ꯆꯥꯟꯅ ꯂꯩꯃꯤꯟꯅꯕ ꯆꯥꯎꯔꯕ ꯂꯩꯕꯥꯛ ꯑꯃꯈꯛ ꯂꯩꯔꯝꯃꯤ꯫ ꯂꯨꯆꯤꯡꯕ ꯑꯍꯨꯝ ꯑꯗꯨꯒꯤ ꯃꯃꯤꯡꯅ ꯆꯤꯡꯁꯥꯡ ꯂꯥꯛꯄ, ꯀꯩꯔꯦꯜ ꯂꯥꯛꯄ ꯑꯃꯗꯤ ꯁꯂꯥꯏꯉꯝꯕ ꯍꯥꯏꯅ ꯈꯪꯅꯔꯝꯃꯤ꯫ ꯂꯨꯆꯤꯡꯕ ꯑꯍꯨꯝꯁꯤꯒꯤ ꯃꯅꯨꯡꯗ ꯈ꯭ꯋꯥꯏꯗꯒꯤ ꯈꯨꯀꯟ ꯄꯥꯡꯒꯜꯂꯤꯕ ꯑꯃꯗꯤ ꯂꯥꯏꯅ ꯊꯧꯖꯥꯟꯕꯤꯕ ꯍꯥꯏꯔꯒꯗꯤ ꯁꯂꯥꯏꯉꯝꯕ ꯍꯥꯏꯔꯤꯕ ꯂꯨꯆꯤꯡꯕ ꯑꯁꯤꯅꯤ꯫ ꯅꯣꯡꯃ ꯁꯦꯝꯕꯤꯕ ꯃꯄꯨ ꯏꯕꯨꯡꯉꯣ ꯃꯥꯅ ꯊꯧꯖꯥꯟꯕꯤꯗꯨꯅ ꯁꯂꯥꯏꯉꯝꯕ ꯍꯥꯏꯅ ꯈꯪꯅꯔꯤꯕ ꯂꯨꯆꯤꯡꯕꯁꯤꯒꯤ ꯃꯐꯝꯗ ꯃꯇꯤꯛ ꯃꯒꯨꯟ ꯂꯩꯔꯕ ꯃꯤꯔꯝꯂꯦꯟ ꯑꯃꯗꯤ ꯂꯥꯏꯔꯝꯂꯦꯟ ꯑꯅꯤꯗ ꯆꯠꯊꯣꯛ ꯆꯠꯁꯤꯟ ꯇꯧꯕ ꯉꯝꯕ ꯌꯥꯏꯑꯣꯏꯔꯕ ꯌꯥꯏꯕꯤ ꯆꯐꯨ ꯀꯧꯕ ꯂꯩꯕꯥꯛꯀꯤ ꯑꯍꯤꯡꯕ ꯆꯐꯨ ꯑꯃ ꯄꯤꯕꯤꯔꯝꯃꯤ꯫ ꯑꯗꯨꯝꯅ ꯁꯂꯥꯏꯉꯝꯕꯒꯤ ꯃꯈꯨꯠꯇ ꯂꯩꯔꯤꯕ ꯌꯥꯏꯑꯣꯏꯔꯕ ꯌꯥꯏꯕꯤ ꯆꯐꯨ ꯑꯗꯨꯒꯤ ꯃꯇꯦꯡꯗꯒꯤ ꯁꯂꯥꯏꯉꯝꯕ ꯃꯥꯅ ꯆꯤꯡꯁꯥꯡ ꯂꯥꯛꯄ ꯑꯃꯗꯤ ꯀꯩꯔꯦꯜ ꯂꯥꯛꯄ ꯑꯅꯤꯗꯒꯤ ꯃꯇꯤꯛ ꯃꯊꯧꯅꯥ ꯍꯦꯟꯅ ꯂꯩꯈꯤꯕꯅ ꯆꯥꯎꯔꯕ ꯂꯩꯕꯥꯛ ꯑꯗꯨꯒꯤ ꯅꯤꯡꯊꯧ ꯁꯂꯥꯏꯉꯝꯕ ꯃꯥꯅ ꯑꯣꯏꯈꯤꯔꯝꯃꯤ꯫ ꯁꯂꯥꯏꯉꯝꯕ ꯃꯥꯒꯤ ꯃꯈꯨꯠꯇ ꯑꯗꯨꯒꯨꯝꯂꯕ ꯃꯇꯤꯛ ꯃꯒꯨꯟ ꯂꯩꯔꯕ ꯌꯥꯏꯑꯣꯏꯔꯕ ꯌꯥꯏꯕꯤ ꯆꯐꯨ ꯑꯃ ꯂꯩꯔꯤ ꯍꯥꯏꯕꯁꯤꯗꯤ ꯆꯤꯡꯁꯥꯡ ꯂꯥꯛꯄ ꯑꯃꯗꯤ ꯀꯩꯔꯦꯜ ꯂꯥꯛꯄ ꯃꯈꯣꯏ ꯑꯅꯤ ꯅꯠꯇꯅ ꯂꯩꯕꯥꯛꯁꯤꯗ ꯂꯩꯔꯤꯕ ꯃꯤꯄꯨꯝ ꯈꯨꯗꯤꯡꯃꯛꯀꯤ ꯃꯐꯝꯗ ꯈꯪꯍꯜꯂꯝꯗꯦ꯫ ꯌꯥꯏꯕꯤ ꯆꯐꯨꯁꯤꯒꯤ ꯋꯥꯔꯤꯁꯤꯕꯨ ꯁꯂꯥꯏꯉꯝꯕ ꯃꯥꯅ ꯃꯥꯒꯤ ꯏ ꯃꯔꯤꯗ ꯇꯥꯛꯊꯣꯛ ꯇꯝꯊꯣꯛꯂꯕꯁꯨ, ꯂꯩꯕꯥꯛꯁꯤꯗ ꯂꯩꯔꯤꯕ ꯃꯤꯄꯨꯝ ꯈꯨꯗꯤꯡꯃꯛꯇꯗꯤ ꯂꯣꯠꯁꯤꯟꯗꯨꯅ ꯋꯥꯐꯝ ꯑꯁꯤꯕꯨ ꯑꯔꯣꯠꯄ ꯑꯣꯏꯅ ꯊꯝꯈꯤꯔꯝꯃꯤ꯫ ꯂꯨꯆꯤꯡꯕ ꯑꯍꯨꯝꯁꯤꯅ ꯌꯥꯅꯕ ꯑꯃ ꯄꯨꯔꯛꯂꯝꯃꯤ, ꯃꯗꯨꯗꯤ ꯁꯂꯥꯏꯉꯝꯕꯒꯤ ꯏ ꯃꯔꯤ ꯑꯗꯨꯅ ꯅꯤꯡꯊꯧ ꯑꯣꯏꯅ ꯂꯩꯕꯥꯛꯁꯤꯗ ꯄꯥꯟꯒꯗꯕꯅꯤ, ꯑꯗꯨꯒ ꯀꯩꯔꯦꯜ ꯂꯥꯛꯄꯗ ꯑꯃꯗꯤ ꯆꯤꯡꯁꯥꯡ ꯂꯥꯛꯄ ꯃꯈꯣꯏ ꯑꯅꯤꯒꯤ ꯏ ꯃꯔꯤ ꯀꯌꯥ ꯑꯗꯨꯅ ꯁꯂꯥꯏꯉꯝꯕꯒꯤ ꯍꯦꯛ ꯉꯝꯊꯪꯗ ꯂꯩꯕꯥꯛꯁꯤꯒꯤ ꯁꯦꯅꯥꯄꯇꯤ ꯑꯃꯗꯤ ꯂꯨꯆꯤꯡ ꯄꯨꯔꯦꯜ ꯑꯣꯏꯅ ꯂꯩꯕ ꯍꯥꯏꯕꯁꯤꯅꯤ꯫ ꯑꯗꯨꯝꯅ ꯌꯥꯅꯕ ꯑꯃ ꯂꯩꯅꯗꯨꯅ ꯆꯍꯤꯆꯥ ꯀꯌꯥ ꯍꯧꯈꯤꯕꯅ ꯁꯂꯥꯏꯉꯝꯕ ꯃꯥꯒꯤ ꯃꯁꯨ ꯏꯕꯨꯡꯉꯣ ꯈꯥꯕꯒꯤ ꯅꯤꯡꯊꯧ ꯑꯣꯏꯅ ꯄꯥꯟꯕ ꯃꯇꯝ ꯑꯃꯨꯛ ꯂꯥꯛꯂꯦ꯫ ꯑꯗꯨꯕꯨ ꯈꯥꯕꯅ ꯅꯤꯡꯊꯧ ꯑꯣꯏꯅ ꯄꯥꯜꯂꯕ ꯃꯇꯝ ꯑꯁꯤꯗ ꯑꯆꯧꯕ ꯋꯥꯊꯣꯛ ꯑꯃ ꯊꯣꯛꯂꯔꯦ, ꯃꯗꯨꯗꯤ ꯈꯥꯕ ꯑꯃꯗꯤ ꯃꯥꯒꯤ ꯇꯥꯂꯣꯏ ꯆꯅꯨꯂꯦꯝꯕꯤ ꯑꯅꯤꯒꯤ ꯃꯃꯤꯠꯇ ꯃꯆꯥ ꯑꯃꯠꯇ ꯎꯕ ꯐꯪꯗꯕꯅ ꯅꯤꯡꯊꯧ ꯈꯥꯕꯅ ꯂꯩꯈꯤꯗ꯭ꯔꯕ ꯃꯇꯝꯗ ꯀꯅꯥꯅ ꯅꯤꯡꯊꯧ ꯈꯨꯕꯝꯁꯦ ꯐꯪꯍꯧꯒꯅꯤ ꯍꯥꯏꯕ ꯑꯁꯤꯅꯤ꯫ ꯅꯣꯡꯃ ꯅꯣꯡꯃ ꯍꯧꯈꯤꯕꯅ ꯈꯥꯕꯁꯨ ꯍꯧꯖꯤꯛꯇꯤ ꯑꯍꯜ ꯃꯇꯝ ꯑꯣꯏꯁꯤꯜꯂꯛꯂꯦ꯫ ꯆꯤꯡꯁꯥꯡ ꯂꯥꯛꯄ ꯃꯥꯒꯤ ꯃꯁꯨ ꯅꯨꯄꯥ ꯄꯤꯕꯥꯔꯦꯜ ꯑꯃꯗꯤ ꯀꯩꯔꯦꯜ ꯂꯥꯛꯄ ꯃꯥꯒꯤ ꯃꯁꯨ ꯅꯨꯄꯥ ꯊꯧꯅꯥ, ꯃꯈꯣꯏ ꯃꯈꯣꯏꯒꯤꯗꯤ ꯃꯆꯥ ꯄꯤꯕꯥ ꯑꯅꯤ ꯑꯅꯤ ꯂꯩꯔꯤꯕꯅꯤ꯫ ꯃꯔꯝ ꯑꯗꯨꯅ ꯈꯥꯕꯒꯤ ꯃꯊꯛꯇ ꯂꯥꯟꯗꯥꯗꯨꯅ ꯂꯩꯕꯥꯛꯁꯤꯒꯤ ꯅꯤꯡꯊꯧ ꯈꯨꯕꯝ ꯃꯨꯜꯍꯧꯅꯕ ꯃꯈꯣꯏ ꯃꯁꯦꯟ ꯀꯥꯡꯂꯨꯞ ꯀꯥꯡꯂꯨꯞ ꯈꯥꯏꯗꯣꯛꯅꯔꯛꯇꯨꯅ ꯂꯩꯕꯥꯛꯀꯤꯗꯃꯛ, ꯂꯥꯟꯒꯤꯗꯃꯛ ꯁꯦꯝ ꯁꯥꯕ ꯄꯨꯝꯕ ꯂꯣꯏꯈ꯭ꯔꯦ꯫ ꯄꯥꯎ ꯑꯗꯨ ꯈꯥꯕꯒꯤ ꯅꯥꯀꯣꯡ ꯌꯧꯈꯤꯕꯅ ꯈꯥꯕꯁꯨ ꯃꯁꯥꯗ ꯄꯥꯈꯠꯄ, ꯃꯤꯄꯥꯏꯕ ꯀꯌꯥ ꯐꯥꯎꯔꯝꯃꯤ꯫ ꯈꯥꯕꯅ ꯋꯥꯔꯤꯕ ꯑꯁꯤ ꯃꯥꯒꯤ ꯃꯊ꯭ꯋꯥꯏ ꯃꯥꯡꯕꯗ ꯅꯠꯇꯅ ꯃꯥꯒꯤ ꯅꯤꯡꯊꯧ ꯈꯨꯕꯝ ꯑꯁꯤ ꯃꯤꯅ ꯃꯨꯟꯈ꯭ꯔꯒꯅꯤ ꯍꯥꯏꯕꯒꯤ ꯅꯠꯇꯦ꯫ ꯃꯄꯨꯒꯤ ꯍꯥꯛꯇꯛꯇꯒꯤ ꯂꯩꯔꯛꯂꯕ ꯃꯇꯤꯛ ꯃꯒꯨꯟ ꯂꯩꯔꯕ ꯌꯥꯏꯑꯣꯏꯔꯕ ꯑꯍꯤꯡꯕ ꯆꯐꯨ ꯑꯁꯤ ꯃꯤꯒꯤ ꯃꯈꯨꯠꯇ ꯇꯥꯈꯤꯒꯗ꯭ꯔꯥ ꯈꯟꯕꯁꯤꯅ ꯍꯦꯟꯅ ꯈꯥꯕꯒꯤ ꯃꯁꯥꯗ ꯋꯥꯔꯝꯃꯤ꯫ ꯋꯥꯈꯜ ꯃꯨꯟꯅ ꯇꯧꯔꯕꯒꯤ ꯃꯇꯨꯡꯗ ꯈꯥꯕꯅ ꯃꯥꯒꯤ ꯃꯤꯅꯥꯏ ꯑꯣꯏꯗꯨꯅ ꯂꯩꯔꯤꯕ ꯏꯄꯪ ꯄꯪꯖꯔꯕ ꯂꯨꯈ꯭ꯔꯥꯕꯤ ꯃꯆꯥ ꯑꯃꯁꯨ ꯑꯣꯏꯔꯤꯕ ꯂꯩꯁꯦꯝꯕ ꯀꯧꯕ ꯅꯨꯄꯥ ꯑꯃꯕꯨ ꯀꯧꯔꯝꯃꯤ꯫ ꯂꯩꯁꯦꯝꯕ ꯅꯤꯡꯊꯧꯅ ꯀꯧꯔꯕꯅꯤꯅ ꯈꯥꯕꯒꯤ ꯃꯅꯥꯛꯇ ꯂꯥꯛꯇꯨꯅ, "ꯏꯅꯤꯡꯊꯧ, ꯅꯅꯥꯏꯕꯨ ꯀꯧꯕꯤꯕꯕꯨ ꯀꯔꯤ ꯁꯅꯥ ꯌꯥꯇꯪ ꯇꯥꯛꯄꯤꯒꯗꯕ?" ꯁꯤ ꯍꯥꯏꯗꯨꯅ ꯈꯥꯕꯒꯤ ꯃꯐꯝꯗ ꯈꯨꯔꯨꯝꯖꯔꯝꯃꯤ꯫ ꯈꯥꯕꯁꯨ ꯅꯣꯛꯐꯦꯠ ꯇꯧꯔꯗꯨꯅ, "ꯂꯩꯁꯦꯝꯕ, ꯅꯪꯅ ꯑꯩꯒꯤ ꯁꯅꯥ ꯀꯣꯅꯨꯡ ꯑꯁꯤꯗ ꯆꯥ ꯈꯔ ꯊꯣꯡ, ꯃꯤꯒꯤ ꯃꯁꯥ ꯃꯎ ꯈꯔ ꯅꯝ ꯇꯧꯗꯨꯅ ꯂꯩꯔꯛꯂꯤꯕꯁꯦ ꯐꯅ ꯀꯨꯏꯔꯦ꯫ ꯃꯔꯝ ꯑꯗꯨꯅ ꯉꯁꯤ ꯍꯥꯏꯕ ꯅꯨꯃꯤꯠ ꯑꯁꯤꯗꯒꯤ ꯅꯪ ꯑꯩꯒꯤ ꯁꯅꯥ ꯀꯣꯅꯨꯡ ꯑꯁꯤꯗ ꯃꯈꯥ ꯇꯥꯅ ꯂꯩꯕ ꯌꯥꯔꯣꯏ꯫" ꯑꯁꯨꯝꯅ ꯍꯥꯏꯔꯛꯂꯝꯃꯤ꯫ ꯈꯥꯕꯒꯤ ꯋꯥꯐꯝ ꯑꯗꯨ ꯇꯥꯕꯗ ꯂꯩꯁꯦꯝꯕꯗꯤ ꯀꯞꯂꯗꯨꯅ, "ꯀꯔꯤꯅꯣ ꯏꯅꯤꯡꯊꯧꯅ ꯇꯥꯛꯄꯤꯔꯤꯕ ꯁꯅꯥ ꯌꯥꯊꯪ ꯑꯗꯨꯕꯨ? ꯅꯅꯥꯏꯅ ꯃꯐꯝ ꯑꯁꯤꯗ ꯊꯕꯛ ꯈꯔ ꯄꯥꯡꯗꯨ ꯂꯩꯖꯕ ꯑꯁꯤꯗꯒꯤ ꯈꯔ ꯈꯔ ꯐꯪꯖꯔꯛꯄ ꯇꯔꯦꯠ ꯁꯦꯟꯖꯥ ꯑꯃꯗꯤ ꯁꯅꯥ ꯂꯨꯄꯥ ꯈꯔꯗꯨꯅ ꯑꯩꯒꯤ ꯂꯥꯏꯔꯕꯤ ꯏꯃꯥ ꯑꯃꯗꯤ ꯅꯅꯥꯏ ꯑꯩꯒꯤ ꯏꯄꯨꯛ ꯊꯟꯖꯔꯤꯕꯅꯤ꯫ ꯃꯗꯨꯗꯗꯤ ꯇꯥꯛꯄꯤꯒꯅꯨ ꯏꯅꯤꯡꯊꯧ꯫" ꯑꯁꯨꯝꯅ ꯃꯈꯨꯠ ꯑꯅꯤ ꯂꯣꯟꯅꯗꯨꯅ ꯈꯥꯕꯒꯤ ꯃꯐꯝꯗ ꯀꯞꯇꯨꯅ ꯈꯨꯔꯨꯝꯗꯨꯅ ꯍꯥꯏꯖꯔꯛꯂꯝꯃꯤ꯫ ꯈꯥꯕ ꯆꯝꯖꯔꯕ ꯂꯩꯁꯦꯝꯕꯒꯤ ꯃꯇꯧ ꯑꯗꯨꯗ ꯃꯥꯅ ꯄꯥꯝꯕ ꯑꯗꯨꯃꯛ ꯊꯣꯛꯂꯗꯨꯅ ꯃꯆꯤꯟꯕꯥꯟꯗꯗꯤ ꯅꯣꯛꯐꯦꯠ ꯇꯧ, ꯈꯣꯟꯖꯦꯜꯗꯤ ꯑꯁꯥꯎꯕꯒꯤ ꯈꯣꯟꯐꯝꯗ ꯂꯩꯁꯦꯝꯕꯗ ꯌꯦꯡꯂꯗꯨꯅ, "ꯀꯔꯤ ꯍꯥꯏꯕ? ꯅꯤꯡꯊꯧ ꯑꯩꯒꯤ ꯆꯤꯟꯊꯛꯇ ꯈꯨꯝꯕꯁꯨ ꯁꯥꯔꯤ꯫ ꯅꯪꯕꯨ ꯍꯧꯖꯤꯛꯇꯒꯤ ꯍꯧꯗꯨꯅ ꯁꯅꯥ ꯀꯣꯅꯨꯡ ꯑꯁꯤꯗ ꯂꯩꯕ ꯌꯥꯔꯔꯣꯏ꯫" ꯁꯤ ꯍꯥꯏꯗꯨꯅ ꯁꯅꯥ ꯂꯨꯄꯥ ꯈꯔ ꯄꯤꯔꯒ ꯌꯥꯏꯑꯣꯏꯔꯕ ꯆꯐꯨ ꯑꯗꯨꯒ ꯂꯩꯁꯦꯝꯕꯒꯤ ꯃꯐꯝꯗ ꯄꯤꯔꯝꯃꯤ꯫ ꯑꯗꯨꯒ, "ꯅꯨꯃꯤꯠ 10ꯅꯤꯒꯤ ꯃꯅꯨꯡꯗ ꯑꯩꯅ ꯅꯪꯒꯤ ꯁꯪꯒꯥꯏꯗ ꯂꯥꯛꯄ ꯃꯇꯝꯗ ꯆꯐꯨ ꯑꯁꯦ ꯇꯦꯛꯇ ꯀꯥꯏꯗꯅ ꯅꯪꯅ ꯁꯦꯟꯅꯗꯨꯅ ꯂꯩꯔꯝꯒꯗꯕꯅꯤ꯫ ꯃꯗꯨ ꯉꯝꯂꯕꯗꯤ ꯅꯪꯕꯨ ꯑꯃꯨꯛ ꯍꯟꯅ ꯁꯅꯥ ꯀꯣꯅꯨꯡ ꯑꯁꯤꯗ ꯂꯩꯕ ꯌꯥꯕꯒꯤ ꯑꯌꯥꯕꯗꯣ ꯑꯩꯅ ꯄꯤꯕꯤꯒꯅꯤ꯫ ꯆꯠꯈ꯭ꯔꯣ, ꯆꯠꯂꯣ꯫" ꯑꯁꯨꯝ ꯂꯥꯎꯗꯨꯅ ꯂꯩꯁꯦꯝꯕꯕꯨ ꯇꯥꯟꯊꯣꯛꯄꯤꯔꯛꯂꯦ꯫ ꯎꯄꯥꯏ ꯂꯩꯇ꯭ꯔꯕ ꯂꯩꯁꯦꯝꯕꯁꯨ ꯀꯞꯅ ꯀꯞꯅ ꯅꯤꯡꯊꯧꯅ ꯄꯤꯔꯛꯄ ꯁꯅꯥ ꯂꯨꯄꯥ ꯈꯔ ꯑꯗꯨꯒ ꯆꯦꯛꯁꯤꯟꯅ ꯁꯤꯟꯅꯔꯛꯄ ꯌꯥꯏꯔꯣꯏꯔꯕ ꯆꯐꯨ ꯑꯗꯨꯒ ꯄꯨꯗꯨꯅ ꯀꯣꯅꯨꯡ ꯃꯅꯨꯡꯗꯒꯤ ꯀꯞꯅ ꯀꯞꯅ ꯊꯣꯛꯈ꯭ꯔꯦ꯫ ꯃꯇꯤꯛ ꯃꯒꯨꯟ ꯂꯩꯔꯕ ꯌꯥꯏꯔꯣꯏꯔꯕ ꯆꯐꯨ ꯑꯗꯨꯕꯨ ꯂꯩꯁꯦꯝꯕꯗ ꯁꯤꯟꯅꯊꯣꯛꯈꯤꯕꯗꯨ ꯎꯕꯗ ꯆꯅꯨꯂꯦꯝꯕꯤꯗꯤ ꯍꯦꯟꯅ ꯄꯥꯈꯠꯄ ꯃꯤꯄꯥꯏꯕ ꯄꯣꯛꯂꯗꯨꯅ ꯃꯄꯨꯔꯣꯏꯕꯕꯨ ꯌꯦꯡꯂꯗꯨꯅ, "ꯀꯔꯤꯅꯣ ꯏꯅꯤꯡꯊꯧꯅ ꯇꯧꯕꯤꯔꯤꯕ ꯑꯁꯤꯕꯣ? ꯂꯥꯏꯑꯣꯏꯔꯕ ꯌꯥꯏꯕꯤ ꯆꯐꯨ ꯑꯁꯤꯕꯨ ꯊꯕꯛ ꯑꯃꯠꯇ ꯆꯨꯝꯅ ꯇꯧꯗꯕ, ꯑꯁꯣꯏꯕ ꯑꯔꯥꯟꯕꯗꯅ ꯃꯁꯔꯨꯛ ꯑꯣꯏꯔꯛꯂꯕ ꯂꯩꯁꯦꯝꯕ ꯍꯥꯏꯕ ꯑꯉꯥꯡꯁꯤꯗ ꯁꯤꯟꯅꯈ꯭ꯔꯤꯕꯁꯤꯕꯣ?" ꯑꯁꯨꯝꯅ ꯍꯪꯂꯩ ꯈꯥꯕꯁꯨ ꯅꯣꯛꯐꯦꯠ ꯇꯧꯗꯨꯅ, "ꯀꯩꯁꯨ ꯇꯧꯔꯣꯏ ꯆꯅꯨꯂꯦꯝꯕꯤ, ꯂꯩꯁꯦꯝꯕꯗ ꯁꯤꯟꯅꯈꯤꯕꯁꯤꯅ ꯍꯦꯟꯅ ꯑꯩꯈꯣꯏꯒꯤ ꯁꯥꯐꯒꯗꯧꯔꯤꯕꯅꯤ꯫" ꯑꯁꯨꯝꯅ ꯈꯨꯝꯂꯛꯏ꯫ "ꯀꯔꯤꯅꯣ ꯏꯅꯤꯡꯊꯧꯅ ꯇꯥꯛꯄꯤꯔꯤꯕꯁꯤꯕꯣ? ꯅꯅꯥꯎꯗꯤ ꯋꯥꯈꯜ ꯇꯥꯕ ꯉꯝꯖꯗ꯭ꯔꯦ꯫" ꯈꯥꯕꯁꯨ ꯃꯥꯒꯤ ꯇꯥꯂꯣꯏ ꯆꯅꯨꯂꯦꯝꯕꯤꯕꯨ ꯌꯦꯡꯗꯨꯅ ꯇꯞꯅ, "ꯆꯅꯨꯂꯦꯝꯕꯤ, ꯂꯩꯕꯥꯛꯁꯤ ꯂꯩꯕ ꯃꯤꯄꯨꯝ ꯈꯨꯗꯤꯡꯃꯛꯅ ꯂꯩꯁꯦꯝꯕꯒꯤ ꯆꯝꯖꯔꯕ, ꯏꯄꯪ ꯄꯪꯖꯔꯕ ꯃꯇꯧ ꯀꯌꯥ ꯑꯁꯤꯗ ꯃꯥꯕꯨ ꯀꯅꯥꯅꯁꯨ ꯆꯤꯡꯅꯗꯕꯅꯤ꯫ ꯃꯥꯕꯨ ꯑꯄꯪꯕ, ꯃꯄꯥꯡꯒꯜ ꯌꯥꯎꯗꯕ ꯃꯤꯁꯛ ꯑꯃ ꯑꯣꯏꯅ ꯂꯧꯅꯕꯅꯤ꯫ ꯂꯩꯁꯦꯝꯕꯅ ꯌꯥꯏꯕꯤ ꯆꯐꯨ ꯑꯗꯨ ꯄꯨꯈꯤꯕꯁꯦ ꯐꯔꯕꯅꯤ꯫ ꯀꯔꯤꯒꯨꯝꯕ ꯌꯥꯏꯕꯤ ꯆꯐꯨ ꯑꯗꯣ ꯂꯩꯕꯥꯛ ꯃꯤꯌꯥꯝ ꯑꯃꯗꯤ ꯌꯦꯛꯅꯕꯁꯤꯡꯁꯤꯅ ꯈꯪꯈꯤꯕ ꯃꯇꯝꯗ, ꯌꯥꯏꯕꯤ ꯆꯐꯨꯁꯤꯕꯨ ꯑꯩꯈꯣꯏꯒꯤ ꯏꯐꯝꯗꯒꯤ ꯃꯨꯟꯗꯨꯅ ꯂꯧꯈꯤꯒꯅꯤ꯫ ꯃꯗꯨ ꯊꯣꯛꯇꯅꯕ ꯑꯩꯅ ꯋꯥꯈꯜ ꯀꯌꯥ ꯈꯜꯂꯕꯒꯤ ꯇꯨꯡꯗ ꯌꯥꯏꯕꯤ ꯆꯐꯨ ꯑꯁꯤꯕꯨ ꯑꯩꯅ ꯂꯩꯁꯦꯝꯕꯒꯤ ꯃꯐꯝꯗ ꯁꯤꯟꯅꯈꯤꯕꯅꯤ꯫" ꯑꯁꯨꯝꯅ ꯍꯥꯏꯔꯛꯏ꯫ ꯆꯅꯨꯂꯦꯝꯕꯤꯁꯨ ꯃꯄꯨꯔꯣꯏꯕꯅ ꯍꯥꯏꯅꯤꯡꯂꯤꯕꯁꯤ ꯌꯥꯏꯕꯤ ꯆꯐꯨ ꯑꯗꯨꯅ ꯃꯈꯣꯏꯗ ꯂꯩꯔꯕꯗꯤ ꯃꯤꯅ ꯆꯤꯡꯅꯈꯤꯕ ꯌꯥꯏ, ꯑꯗꯨꯒ ꯑꯄꯪꯕ ꯂꯩꯁꯦꯝꯕ ꯃꯥꯒꯤ ꯃꯈꯨꯠꯇ ꯂꯩꯔꯕꯗꯤ ꯃꯤꯌꯥꯝꯁꯤꯅ ꯀꯩꯁꯨ ꯈꯟꯅꯔꯣꯏ ꯍꯥꯏꯅꯤꯡꯂꯤꯕꯅꯤ ꯍꯥꯏꯕ ꯃꯥꯁꯨ ꯈꯪꯂꯗꯨꯅ ꯇꯨꯃꯤꯟꯅ ꯂꯩꯈꯤꯔꯝꯃꯤ꯫ ꯁꯣꯝꯗꯅ ꯀꯝꯗꯧꯔꯤ, ꯂꯩꯁꯦꯝꯕ ꯃꯊ꯭ꯋꯥꯏ ꯅꯨꯡꯉꯥꯏꯇꯅ ꯅꯤꯡꯊꯧ ꯈꯥꯕꯅ ꯃꯐꯝꯗ ꯆꯦꯛꯁꯤꯟꯅ ꯁꯤꯟꯅꯔꯛꯄ ꯌꯥꯏꯔꯣꯏꯔꯕ ꯌꯥꯏꯕꯤ ꯆꯐꯨ ꯑꯗꯨꯕꯨ ꯀꯣꯟꯗꯨꯅ ꯀꯞꯅ ꯀꯞꯅ ꯑꯁꯨꯝ ꯑꯁꯨꯝ ꯂꯝꯕꯤꯗ ꯂꯥꯛꯂꯤ꯫ ꯅꯤꯡꯊꯧꯅ ꯃꯥꯕꯨ ꯁꯅꯥ ꯀꯣꯅꯨꯡꯗꯒꯤ ꯇꯥꯟꯊꯣꯔꯛꯂꯦ ꯍꯥꯏꯕꯁꯤ ꯃꯥꯒꯤ ꯁꯣꯜꯂꯕꯤ ꯃꯃꯥ ꯂꯩꯍꯥꯎꯅ ꯈꯪꯂꯕꯗꯤ ꯃꯃꯥꯒꯤ ꯐꯤꯕꯝ ꯀꯔꯤ ꯑꯣꯏꯒꯅꯤ ꯇꯝꯕ ꯉꯝꯗꯦ ꯍꯥꯏꯕ ꯃꯥꯁꯨ ꯈꯪꯕꯅ, ꯃꯌꯨꯝꯗ ꯈꯣꯡ ꯊꯥꯡꯖꯤꯟꯕ ꯉꯝꯗ꯭ꯔꯗꯨꯅ ꯀꯞꯅ ꯀꯞꯅ ꯂꯩꯕꯥꯛꯁꯤꯒꯤ ꯅꯣꯡꯆꯨꯞ ꯊꯪꯕ ꯁꯤꯗꯥꯏꯗ ꯆꯥꯎꯔꯕ ꯈꯣꯡꯅꯥꯡ ꯄꯥꯝꯕꯤ ꯑꯃ ꯍꯧꯔꯤꯕꯗꯨꯒꯤ ꯃꯈꯣꯡ ꯇꯝꯅ ꯂꯩꯁꯦꯝꯕ ꯀꯞꯅ ꯀꯞꯅ ꯂꯥꯛꯂꯝꯃꯤ꯫ ꯂꯩꯁꯦꯝꯕ ꯀꯞꯅ ꯀꯞꯅ ꯃꯇꯨ ꯃꯃꯥꯟ ꯏꯄꯣꯟ ꯄꯣꯟꯅ ꯃꯈꯨꯠꯇ ꯌꯥꯏꯕꯤ ꯆꯐꯨ ꯑꯗꯨ ꯀꯣꯟꯗꯨꯅ ꯆꯠꯂꯤꯕ ꯃꯇꯧ ꯑꯗꯨ ꯎꯕꯗ ꯊꯪꯅꯕ ꯂꯩꯕꯥꯛꯀꯤ ꯃꯤꯌꯥꯝ ꯑꯗꯨꯅ ꯂꯩꯁꯦꯝꯕꯒꯤ ꯃꯇꯧ ꯑꯗꯨ ꯌꯦꯡꯗꯨꯅ ꯅꯣꯛꯁꯤꯟꯕꯤꯔꯛꯂꯝꯃꯤ꯫ ꯑꯍꯜ ꯈꯔ ꯑꯣꯏꯔꯕ ꯅꯨꯄꯥ ꯑꯃꯅ ꯅꯣꯛꯂꯗꯨꯅ, "ꯂꯩꯁꯦꯝꯕ, ꯀꯩꯗꯧꯔꯒꯦ ꯅꯪꯕꯨ? ꯅꯇꯨ ꯅꯃꯥꯟ ꯏꯄꯣꯟ ꯄꯣꯟꯈꯩ ꯅꯈꯨꯠꯇ ꯆꯐꯨ ꯑꯃ ꯀꯣꯜꯂꯒ ꯀꯞ ꯀꯞꯇꯨꯅ ꯆꯠꯂꯤꯕꯗꯨꯕꯣ? ꯀꯗꯥꯏꯗ ꯆꯠꯂꯤꯕꯅꯣ?" ꯑꯁꯨꯝꯅ ꯍꯪꯂꯛꯏ꯫ ꯂꯩꯁꯦꯝꯕꯁꯨ ꯀꯞꯅ ꯀꯞꯅ, "ꯈꯨꯔꯥ, ꯏꯅꯤꯡꯊꯧꯅ ꯑꯩꯕꯨ ꯁꯅꯥ ꯀꯣꯅꯨꯡꯗꯒꯤ ꯇꯥꯟꯊꯣꯛꯄꯤꯔꯛꯂꯦ꯫ ꯑꯩꯕꯨ ꯇꯥꯟꯊꯣꯔꯛꯄꯗ ꯄꯤꯔꯛꯄ ꯆꯐꯨꯅꯤ ꯈꯨꯔꯥ꯫ ꯑꯩꯒꯤ ꯏꯃꯥꯒꯤ ꯃꯐꯝꯗ ꯑꯩꯕꯨ ꯏꯅꯤꯡꯊꯧꯅ ꯇꯥꯟꯊꯣꯔꯛꯂꯦ ꯍꯥꯏꯔꯨꯔꯕꯗꯤ ꯏꯃꯥꯗꯨ ꯁꯣꯏꯗꯅ ꯁꯤꯈ꯭ꯔꯅꯤ ꯈꯨꯔꯥ꯫ ꯑꯗꯨꯅ ꯑꯩ ꯅꯣꯡꯆꯨꯞ ꯊꯪꯕꯒꯤ ꯁꯅꯥ ꯈꯣꯡꯅꯥꯡ ꯄꯥꯝꯕꯤꯗ ꯊꯧꯔꯤ ꯌꯥꯜꯂꯒ ꯁꯤꯔꯗꯣꯏꯅꯤ ꯈꯨꯔꯥ꯫ ꯑꯩ ꯆꯠꯂꯒꯦ ꯈꯨꯔꯥ꯫ ꯑꯩ ꯁꯤꯕ ꯊꯦꯡꯉꯅꯤ꯫" ꯁꯤ ꯍꯥꯏꯔꯝꯂꯒ ꯂꯩꯁꯦꯝꯕ ꯀꯞ ꯀꯞꯇꯨꯅ ꯆꯠꯈ꯭ꯔꯦ꯫ ꯑꯍꯜ ꯑꯗꯨꯅ, "ꯑꯣ, ꯅꯨꯡꯉꯥꯏꯇꯦꯅꯦ ꯃꯇꯧꯁꯦ꯫ ꯄꯤꯛꯂꯤꯕ ꯆꯍꯤ 16, 17 ꯃꯨꯛꯇ ꯉꯥꯏꯔꯤꯕ ꯑꯉꯥꯡ ꯃꯥꯅ ꯁꯅꯥ ꯀꯣꯅꯨꯡꯗꯕꯨ ꯀꯔꯤ ꯊꯕꯛ ꯇꯧꯅꯤ ꯍꯥꯏꯕꯒꯦ?" ꯏꯇꯩ ꯏꯕꯦꯝꯃ ꯂꯩꯍꯥꯎꯅ ꯍꯦꯛ ꯐꯝ ꯁꯦꯟꯅꯗꯨꯅ ꯂꯩꯈꯤꯕꯗꯒꯤ ꯄꯪꯂ ꯃꯆꯥꯁꯤꯗ ꯌꯨꯝꯒꯤ ꯄꯣꯠꯂꯨꯝꯁꯦ ꯂꯣꯏꯅ ꯇꯥꯔꯕꯅꯤꯗꯣ꯫ ꯃꯁꯤꯕꯨ ꯁꯣꯏꯗꯅ ꯁꯤꯈꯤꯕ ꯇꯥꯔꯦꯅꯦ ꯃꯁꯦ꯫ "ꯍꯩ, ꯂꯩꯁꯦꯝꯕ, ꯅꯪꯕꯨ ꯑꯃꯨꯛꯇ ꯉꯥꯏꯈꯣꯅꯦ!" ꯑꯁꯨꯝꯅ ꯀꯧ ꯀꯧꯗꯨꯅ ꯅꯨꯄꯥ ꯑꯗꯨꯁꯨ ꯂꯩꯁꯦꯝꯕꯕꯨ ꯈꯥꯝꯅꯕ ꯇꯥꯟꯅꯈ꯭ꯔꯦ꯫ ꯂꯩꯁꯦꯝꯕ ꯀꯞꯅ ꯀꯞꯅ, "ꯈꯨꯔꯥ, ꯑꯩꯕꯨ ꯈꯥꯝꯕꯤꯔꯅꯨ꯫ ꯑꯩ ꯁꯤꯕ ꯊꯦꯡꯉꯅꯦꯕ꯫ ꯈꯨꯔꯥꯒ ꯋꯥꯔꯤ ꯁꯥꯟꯅꯗꯕ ꯌꯥꯗꯦ ꯍꯥꯏꯔꯁꯨ ꯑꯩ ꯁꯤꯕ ꯂꯣꯏꯔꯒ ꯀꯣꯟꯅ ꯁꯥꯟꯅꯔꯁꯤ ꯈꯨꯔꯥ꯫" ꯑꯁꯨꯝꯅ ꯍꯥꯏꯔꯝꯂꯒ ꯂꯩꯁꯦꯝꯕ ꯅꯣꯡꯆꯨꯞ ꯊꯪꯕꯗ ꯍꯧꯔꯤꯕ ꯁꯅꯥ ꯈꯣꯡꯅꯥꯡ ꯄꯥꯝꯕꯤ ꯑꯗꯨꯒꯤ ꯃꯅꯥꯛ ꯇꯝꯅ ꯂꯦꯞꯇꯅ ꯆꯠꯈꯤꯔꯝꯃꯤ꯫ ꯑꯍꯜ ꯑꯗꯨꯗꯤ ꯂꯩꯁꯦꯝꯕꯁꯤ ꯃꯥꯅ ꯈꯥꯝꯕ ꯌꯥꯔꯣꯏ ꯈꯪꯂꯗꯨꯅ ꯂꯩꯁꯦꯝꯕꯒꯤ ꯃꯟꯗꯣꯟ ꯑꯃꯨ ꯁꯅꯥꯕꯨ ꯀꯧꯕ ꯆꯦꯟꯈ꯭ꯔꯦ꯫ ꯂꯩꯁꯦꯝꯕꯁꯨ ꯀꯞꯅ ꯀꯞꯅ ꯑꯁꯨꯝ ꯑꯁꯨꯝ ꯂꯥꯛꯄꯗ ꯁꯅꯥ ꯈꯣꯡꯅꯥꯡ ꯄꯥꯝꯕꯤꯒꯤ ꯃꯈꯣꯡ ꯑꯗꯨ ꯌꯧꯔꯗꯨꯅ ꯀꯞꯅ ꯀꯞꯅ, "ꯀꯩ ꯀꯥꯟꯅꯗꯣꯏꯅꯣ ꯑꯩꯅ ꯍꯤꯡꯂꯨꯗꯅ? ꯏꯃꯥꯁꯨ ꯃꯆꯥ ꯑꯩ ꯁꯤꯔꯦ ꯇꯥꯕꯗ ꯑꯗꯨꯝ ꯁꯤꯒꯗꯕ ꯂꯩꯔꯦ꯫ ꯑꯩ ꯍꯥꯟꯅ ꯆꯠꯂꯒꯦꯀꯣ ꯏꯃꯥ꯫ ꯍꯌꯦꯡ ꯂꯩꯔꯝꯂꯦꯟꯗ ꯏꯃꯥ ꯏꯆꯥ ꯑꯃꯨꯛ ꯅꯨꯡꯉꯥꯏꯅ ꯂꯩꯕ ꯉꯝꯕ꯭ꯔꯥ ꯌꯦꯡꯁꯤ꯫ ꯏꯃꯥ, ꯑꯩ ꯆꯠꯂꯝꯃꯒꯦꯀꯣ ꯏꯃꯥ꯫" ꯑꯁꯨꯝꯅ ꯃꯊꯃꯣꯏ ꯁꯣꯛꯅ ꯀꯞꯂꯝꯃꯤ꯫ ꯂꯩꯁꯦꯝꯕꯒꯤ ꯁꯦꯡꯂꯕ ꯊꯃꯣꯏꯗꯒꯤ ꯍꯧꯔꯛꯄ ꯄꯦꯟꯗꯕꯒꯤ ꯃꯤꯠꯂꯨ ꯃꯩꯔꯤ ꯑꯗꯨꯅ ꯂꯩꯁꯦꯝꯕꯒꯤ ꯃꯤꯠꯂꯨꯗ ꯄꯤꯔꯥꯡ ꯑꯣꯏꯅ ꯁꯤꯟꯊꯔꯛꯇꯨꯅ ꯃꯥꯒꯤ ꯀꯣꯜꯂꯤꯕ ꯌꯥꯏꯕꯤ ꯆꯐꯨꯗꯨꯒꯤ ꯃꯊꯛꯇ ꯂꯩꯁꯦꯝꯕꯒꯤ ꯃꯤꯠꯂꯨ ꯄꯤꯔꯥꯡ ꯑꯗꯨ ꯃꯔꯤꯛ ꯃꯔꯤꯛ ꯇꯥꯕꯅ ꯃꯔꯤꯛ ꯑꯍꯨꯝ ꯁꯨꯕꯒ ꯌꯥꯏꯕꯤ ꯆꯐꯨ ꯑꯗꯨꯗꯒꯤ ꯂꯪꯂꯕ ꯃꯉꯥꯜ ꯑꯃ ꯐꯨꯗꯣꯔꯛꯇꯨꯅ ꯂꯩꯁꯦꯝꯕꯕꯨ ꯆꯤꯡꯁꯤꯟꯈꯤꯔꯝꯃꯤ꯫ ꯁꯣꯝꯗꯅ ꯂꯩꯁꯦꯝꯕꯒꯤ ꯃꯟꯗꯣꯟ ꯏꯕꯦꯝꯃ ꯑꯃꯨ ꯁꯅꯥꯗꯨ ꯂꯩꯁꯦꯝꯕꯗꯨ ꯁꯤꯔꯅꯤ ꯍꯥꯏꯅ ꯃꯇꯣꯝꯇ ꯆꯠꯈꯤ ꯍꯥꯏꯅ ꯑꯍꯜ ꯑꯗꯨꯅ ꯄꯥꯎꯗꯝꯂꯨꯕꯗꯒꯤ ꯑꯃꯨ ꯁꯅꯥꯁꯨ ꯑꯍꯜ ꯑꯗꯨꯒ ꯂꯣꯏꯅꯅ ꯅꯣꯡꯆꯨꯞ ꯊꯪꯕꯒꯤ ꯁꯅꯥ ꯈꯣꯡꯅꯥꯡ ꯄꯥꯝꯕꯤꯅ ꯍꯧꯔꯤꯕꯗꯨ ꯇꯝꯅ ꯆꯦꯜꯂꯛꯄ ꯃꯇꯝꯗꯗꯤ ꯂꯩꯁꯦꯝꯕꯗꯤ ꯃꯐꯝ ꯑꯗꯨ ꯂꯩꯔꯝꯗ꯭ꯔꯦ꯫ ꯃꯈꯣꯏ ꯃꯌꯥꯝ ꯆꯪꯗꯨꯅ ꯂꯩꯁꯦꯝꯕꯕꯨ ꯊꯤꯕ ꯌꯥꯕ ꯊꯤꯔꯕꯁꯨ ꯂꯩꯁꯦꯝꯕꯗꯤ ꯑꯗꯨꯃꯛ ꯐꯪꯕ ꯀꯧꯕ ꯂꯩꯔꯝꯗꯦ꯫ ꯁꯣꯜꯂꯕꯤ ꯃꯃꯥ ꯂꯩꯍꯥꯎꯁꯨ ꯀꯞꯅ ꯀꯞꯅ, "ꯏꯃꯥꯒꯤ ꯂꯩꯁꯦꯝꯕ, ꯅꯪꯕꯨ ꯀꯗꯥꯏꯗ ꯂꯩꯒꯦ? ꯏꯟꯈꯠꯂꯛꯄꯗ ꯉꯥꯏꯖꯔꯤꯕ ꯅꯪꯒꯤ ꯅꯊꯛꯇ ꯏꯃꯨꯡꯒꯤ ꯄꯣꯠꯂꯨꯝ ꯊꯥꯡꯒꯠꯂꯦ ꯍꯥꯏꯗꯨꯅ ꯅꯃꯥ ꯑꯩꯕꯨ ꯋꯥꯔꯧꯗꯨꯅ ꯉꯁꯤ ꯂꯝꯗꯝ ꯄꯥꯡꯂꯕ꯭ꯔꯅꯦꯍꯦ, ꯏꯃꯥꯒꯤ ꯂꯩꯁꯦꯝꯕ?" ꯑꯁꯨꯝꯅ ꯃꯆꯥꯕꯨ ꯀꯧꯗꯨꯅ ꯀꯞꯆꯔꯤ꯫ ꯁꯣꯝꯗ ꯂꯩꯁꯦꯝꯕ ꯃꯃꯤꯠ ꯑꯗꯨ ꯇꯞꯅ ꯄꯥꯡꯊꯣꯔꯛꯏ꯫ "ꯑꯩꯅ ꯂꯩꯔꯤꯕꯁꯤ ꯀꯥꯏꯗꯅꯣ?" ꯑꯁꯨꯝꯅ ꯃꯆꯤꯟꯅ ꯁꯣꯟꯖꯗꯨꯅ ꯑꯀꯣꯏꯕꯗꯨ ꯀꯣꯏꯌꯦꯡ ꯌꯦꯡꯂꯛꯄꯅꯤ꯫ ꯃꯥꯅ ꯂꯩꯔꯤꯕ ꯀꯥ ꯑꯗꯨꯗ ꯅꯨꯡꯁꯤꯔꯕ ꯂꯩꯅꯝ ꯀꯌꯥ ꯌꯦꯜꯂꯤꯕ ꯅꯤꯡꯊꯤꯖꯔꯕ ꯂꯩꯔꯥꯡ ꯀꯌꯥꯅ ꯐꯨꯒꯥꯏꯅ ꯁꯥꯠꯂꯤ꯫ ꯂꯩꯔꯤꯕ ꯀꯥ ꯑꯗꯨ ꯑꯗꯨꯛꯀꯤ ꯃꯇꯤꯛ ꯅꯤꯡꯊꯤꯖꯕ ꯍꯥꯏꯕꯗꯨ ꯑꯣꯏꯔꯝꯃꯤ꯫ ꯂꯩꯁꯦꯝꯕ ꯃꯥꯅ ꯍꯤꯞꯂꯤꯕ ꯂꯩꯒꯤ ꯐꯃꯨꯡ ꯑꯗꯨꯗꯒꯤ ꯇꯞꯅ ꯀꯨꯝꯊꯔꯛꯇꯨꯅ ꯃꯄꯥꯜ ꯑꯗꯣꯝꯅ ꯊꯣꯔꯛꯄꯗ ꯍꯅꯨꯕꯤ ꯑꯃꯅ ꯂꯩꯔꯥꯡ ꯀꯌꯥ ꯏꯁꯤꯡ ꯆꯥꯏꯗꯨꯅ ꯂꯩꯔꯝꯂꯤꯕꯗꯨ ꯎꯔꯦ꯫ ꯂꯩꯁꯦꯝꯕꯁꯨ ꯍꯅꯨꯕꯤꯗꯨꯗ ꯀꯧꯒꯦ ꯍꯦꯛ ꯇꯧꯕꯒ ꯍꯅꯨꯕꯤꯗꯨꯅ, "ꯏꯁꯨ ꯅꯨꯄꯥ, ꯅꯪꯕꯨ ꯋꯥꯈꯜ ꯂꯥꯛꯂꯕ꯭ꯔꯅꯦ?" ꯑꯁꯨꯝꯅ ꯂꯩꯁꯦꯝꯕꯗ ꯌꯦꯡꯂꯛꯄꯁꯨ ꯇꯧꯗꯅ ꯃꯥꯅ ꯇꯧꯔꯤꯕ ꯊꯕꯛ ꯑꯗꯨ ꯑꯗꯨꯃꯛ ꯇꯧꯗꯨꯅ ꯂꯩꯁꯦꯝꯕꯗ ꯍꯪꯂꯛꯄꯅꯤ꯫ ꯂꯩꯁꯦꯝꯕ ꯍꯅꯨꯕꯤ ꯑꯗꯨꯒꯤ ꯃꯇꯧ ꯑꯗꯨ ꯈꯔꯗꯤ ꯉꯛꯆꯔꯝꯃꯤ, ꯑꯗꯨꯕꯨ ꯇꯞꯅ ꯂꯩꯁꯦꯝꯕꯅ, "ꯑꯩ ꯋꯥꯈꯜ ꯂꯥꯛꯂꯦꯕꯣ꯫ ꯑꯗꯣꯕꯣ, ꯑꯩꯅ ꯂꯩꯔꯤꯕ ꯃꯐꯝꯁꯤꯕꯨ ꯀꯗꯥꯏ?" ꯋꯥꯗꯨ ꯂꯣꯏꯗ꯭ꯔꯤꯉꯩ ꯍꯅꯨꯕꯤꯗꯨꯅ ꯅꯣꯛꯂꯗꯨꯅ, "ꯏꯁꯨ ꯅꯨꯄꯥ, ꯅꯪꯅ ꯍꯧꯖꯤꯛ ꯂꯩꯔꯤꯕꯁꯦ ꯑꯕꯣꯛꯀꯤ ꯌꯨꯝꯗꯅꯤꯅꯦ꯫ ꯅꯤꯡꯊꯧ ꯇꯨꯔꯦꯟ ꯇꯣꯔꯕꯥꯟꯗ ꯅꯪꯁꯦ ꯋꯥꯈꯜ ꯇꯥꯗ ꯂꯩꯔꯝꯕꯗꯒꯤ ꯑꯕꯣꯛꯅ ꯌꯨꯝꯗ ꯄꯨꯔꯛꯄꯅꯤꯅꯦ꯫" ꯑꯁꯨꯝꯅ ꯍꯥꯏꯔꯛꯏ꯫ ꯂꯩꯁꯦꯝꯕꯁꯨ ꯃꯀꯣꯛ ꯑꯗꯨ ꯏꯉꯥꯎ ꯉꯥꯎꯅ, "ꯅꯤꯡꯊꯧ ꯇꯨꯔꯦꯟ ꯍꯥꯏꯕꯕꯣ? ꯀꯗꯥꯏꯗ ꯂꯩꯕ ꯇꯨꯔꯦꯟꯅꯣ? ꯑꯗꯨꯗꯤ ꯑꯩꯗꯤ ꯈꯪꯖꯗꯦꯅꯦꯕꯣ꯫" ꯑꯁꯨꯝꯅ ꯍꯥꯏꯖꯩ꯫ ꯍꯅꯨꯕꯤ ꯑꯗꯨ ꯃꯃꯥꯏ ꯑꯗꯨ ꯐꯠ ꯂꯩꯊꯣꯔꯛꯇꯨꯅ ꯂꯩꯁꯦꯝꯕꯗ ꯉꯥꯏꯍꯥꯛ ꯌꯦꯡꯗꯨꯅ ꯂꯩ꯫ ꯑꯗꯨꯒ ꯆꯤꯟꯕꯥꯜꯗ ꯅꯣꯛꯐꯦꯠ ꯇꯧꯗꯨꯅ ꯇꯞꯅ ꯍꯅꯨꯕꯤꯗꯨꯅ, "ꯏꯁꯨ ꯅꯨꯄꯥ, ꯅꯪꯅ ꯂꯩꯔꯤꯕꯁꯦ ꯂꯩꯔꯝꯂꯦꯟꯗꯅꯤꯅꯦ꯫ ꯃꯥꯂꯦꯝꯗꯒꯤ ꯂꯥꯛꯄ ꯅꯪꯅꯗꯤ ꯂꯩꯔꯝꯂꯦꯟꯗ ꯂꯩꯕ ꯅꯤꯡꯊꯧ ꯇꯨꯔꯦꯟꯕꯨ ꯀꯗꯥꯏꯗꯒꯤ ꯈꯪꯂꯅꯤ ꯍꯥꯏꯕꯒꯦ?" ꯑꯁꯨꯝꯅ ꯂꯩꯁꯦꯝꯕꯗ ꯌꯦꯡꯂꯗꯨꯅ ꯍꯥꯏꯔꯛꯏ꯫ ꯂꯩꯁꯦꯝꯕꯁꯨ ꯑꯉꯛꯄ ꯑꯃꯒ ꯂꯣꯏꯅꯅ ꯃꯁꯥꯒꯤ ꯃꯈꯣꯡ ꯃꯈꯨꯠꯇ ꯌꯦꯡꯂꯗꯨꯅ, "ꯍꯥ? ꯑꯩꯕꯨ ꯂꯩꯔꯝꯂꯦꯟ?" ꯋꯥꯗꯨ ꯂꯣꯏꯕ ꯉꯝꯈꯤꯗ꯭ꯔꯦ꯫ ꯂꯩꯁꯦꯝꯕ ꯑꯉꯛꯄꯗꯨꯅ ꯄꯨꯡꯊꯟ ꯊꯟꯈ꯭ꯔꯦ꯫ ꯂꯩꯁꯦꯝꯕꯒꯤ ꯃꯁꯥꯗ ꯑꯉꯧ ꯃꯆꯨꯒꯤ ꯅꯤꯡꯊꯤꯖꯔꯕ ꯆꯔꯩ ꯐꯤꯖꯣꯜ ꯁꯦꯠꯂꯗꯨꯅ ꯂꯩꯔꯝꯃꯤ꯫ ꯋꯥꯈꯜꯗꯁꯨ ꯈꯟꯖꯩ, "ꯑꯣ, ꯑꯩꯁꯦ ꯂꯩꯔꯝꯂꯦꯟꯗ ꯂꯩꯔꯕ ꯑꯣꯏꯔꯦꯀꯣ꯫ ꯏꯃꯥ, ꯅꯆꯥꯕꯨ ꯋꯥꯔꯧꯕꯤꯒꯅꯨꯀꯣ꯫ ꯅꯆꯥꯅ ꯄꯥꯡꯗꯕ ꯑꯣꯏꯔꯨꯕꯅ ꯏꯃꯥꯒꯤ ꯅꯤꯡꯕ ꯊꯨꯡꯍꯟꯕ ꯉꯝꯗꯅ ꯍꯤꯡꯒꯗꯕꯒꯤ ꯁꯔꯨꯛ ꯏꯇꯣꯝꯇ ꯌꯥꯏꯕꯤ ꯊꯋꯥꯏ ꯊꯥꯖꯔꯒꯦ ꯈꯟꯈꯤꯕꯅꯤ꯫" ꯁꯤ ꯍꯥꯏꯗꯨꯅ ꯂꯩꯁꯦꯝꯕ ꯀꯞꯂꯛꯏ꯫ ꯍꯅꯨꯕꯤ ꯑꯗꯨ ꯅꯣꯛꯐꯦꯠ ꯇꯧꯗꯨꯅ ꯂꯩꯁꯦꯝꯕꯒꯤ ꯃꯇꯧ ꯑꯗꯨ ꯌꯦꯡꯂꯗꯨꯅ ꯇꯞꯅ ꯍꯅꯨꯕꯤ ꯑꯗꯨꯅ, "ꯏꯁꯨ ꯅꯨꯄꯥ, ꯉꯥꯏꯍꯥꯛꯇ ꯉꯥꯏꯔꯦ꯫ ꯂꯥꯏꯔꯦꯝꯕꯤ ꯆꯅꯨꯔꯥ ꯀꯌꯥꯅ ꯑꯕꯣꯛꯀꯤ ꯂꯩꯀꯣꯜ ꯑꯁꯤꯗ ꯁꯥꯟꯅꯕ ꯂꯥꯛꯀꯗꯕ꯫ ꯑꯗꯨꯝꯅ ꯀꯞꯇꯨꯅ ꯂꯩꯒꯅꯨꯀꯣ꯫" ꯑꯁꯨꯝꯅ ꯍꯥꯏꯔꯛꯂꯝꯃꯤ꯫ ꯂꯩꯁꯦꯝꯕꯁꯨ ꯁꯤꯟꯊꯔꯝꯕ ꯃꯄꯤ ꯑꯗꯨ ꯐꯠ ꯐꯠ ꯇꯩꯊꯣꯛꯂꯗꯨꯅ, "ꯑꯕꯣꯛ ꯂꯥꯏꯔꯦꯝꯕꯤ, ꯆꯅꯨꯔꯥ ꯀꯌꯥꯗꯤ ꯃꯁꯛ ꯃꯇꯧ ꯌꯥꯝꯅ ꯅꯤꯡꯊꯤꯖꯩ ꯍꯥꯏꯅꯩ ꯑꯕꯣꯛ꯫ ꯇꯁꯦꯡꯅ ꯃꯈꯣꯏꯁꯤꯡꯗꯣ ꯃꯁꯛ ꯃꯇꯧ ꯌꯥꯝꯅ ꯅꯤꯡꯊꯤꯖꯕ꯭ꯔꯥ ꯑꯕꯣꯛ?" ꯑꯁꯨꯝꯅ ꯍꯪꯖꯔꯝꯃꯤ꯫ ꯍꯅꯨꯕꯤ ꯑꯗꯨ ꯂꯩꯁꯦꯝꯕꯒꯤ ꯋꯥꯗꯨ ꯇꯥꯕꯗ ꯅꯣꯛꯊꯣꯔꯛꯏ, ꯑꯗꯨꯒ ꯂꯩꯁꯦꯝꯕꯗ ꯌꯦꯡꯂꯗꯨꯅ, "ꯏꯁꯨ ꯅꯨꯄꯥ, ꯑꯕꯣꯛꯇꯤ ꯑꯍꯜ ꯑꯣꯏꯔꯛꯂꯕꯅꯤꯅ ꯃꯤꯠ ꯅꯥꯒꯁꯦ ꯃꯁꯦꯡ ꯃꯔꯥꯡ ꯎꯔꯦ꯫ ꯃꯤꯒꯤ ꯃꯁꯛ ꯑꯃꯠꯇ ꯂꯥꯛꯁꯤꯟꯕ ꯉꯝꯗ꯭ꯔꯦ꯫ ꯏꯁꯨꯅ ꯈꯪꯅꯤꯡꯂꯒꯅꯅꯦ, ꯍꯣꯔꯦꯟ ꯂꯥꯏꯔꯦꯝꯕꯤ ꯆꯅꯨꯔꯥ ꯀꯌꯥ ꯂꯥꯛꯄꯗꯨꯗ ꯏꯁꯨꯅ ꯍꯦꯛ ꯌꯦꯡꯖꯔꯣꯀꯣ꯫ ꯑꯗꯨꯕꯨ ꯉꯥꯏꯈꯣ, ꯏꯁꯨ ꯅꯨꯄꯥ, ꯅꯪꯒꯤ ꯃꯤꯡꯂꯦꯟꯗꯤ ꯀꯔꯤ ꯀꯧꯕꯒꯦꯅꯦ?" ꯑꯁꯨꯝꯅ ꯍꯅꯨꯕꯤ ꯑꯗꯨꯅ ꯂꯩꯁꯦꯝꯕꯒꯤ ꯃꯐꯝꯗ ꯍꯪꯂꯝꯃꯤ꯫ ꯂꯩꯁꯦꯝꯕꯁꯨ ꯅꯣꯛꯐꯦꯠ ꯇꯧꯗꯨꯅ, "ꯑꯕꯣꯛ, ꯅꯁꯨꯒꯤ ꯃꯤꯡꯗꯤ ꯂꯩꯁꯦꯝꯕ ꯀꯧꯏ꯫" ꯑꯁꯨꯝꯅ ꯍꯅꯨꯕꯤ ꯑꯗꯨꯒ ꯋꯥꯔꯤ ꯋꯥꯇꯥꯏ ꯀꯌꯥ ꯁꯥꯟꯅꯗꯨꯅ ꯂꯩꯔꯤꯉꯩ, "ꯑꯕꯣꯛ, ꯑꯩꯈꯣꯏ ꯂꯥꯛꯑꯦ꯫ ꯑꯕꯣꯛꯄꯨ ꯀꯥꯏꯗ ꯂꯩꯒꯦ?" ꯑꯁꯨꯝꯅ ꯀꯧ ꯀꯧꯗꯨꯅ ꯅꯨꯄꯤ ꯑꯃ ꯆꯦꯟꯁꯤꯜꯂꯛꯂꯝꯃꯤ꯫ ꯂꯩꯁꯦꯝꯕꯁꯨ ꯃꯄꯥ ꯆꯥꯅ ꯐꯠ ꯂꯥꯎꯅ ꯌꯦꯡꯊꯣꯛꯂꯨꯕꯗ, ꯆꯪꯂꯛꯂꯤꯕ ꯅꯨꯄꯤ ꯑꯗꯨꯒꯤ ꯅꯤꯡꯊꯤꯖꯔꯕ ꯃꯁꯛ ꯃꯇꯧ ꯑꯗꯨ ꯎꯕꯗ ꯂꯩꯁꯦꯝꯕꯗꯤ ꯄꯨꯡꯉꯥꯎ ꯉꯥꯎꯈꯤꯕ ꯍꯥꯏꯕꯗꯨ ꯑꯣꯏꯔꯝꯃꯤ꯫ ꯃꯃꯤꯠ ꯀꯨꯞꯄ ꯀꯥꯎꯕ ꯃꯈꯩ ꯃꯆꯤ ꯂꯦꯡꯗ ꯑꯌꯦꯛꯄ ꯂꯥꯏ ꯑꯃꯒꯨꯝꯅ ꯆꯪꯂꯛꯂꯤꯕ ꯅꯨꯄꯤꯗꯨꯗ ꯌꯦꯡꯗꯨꯅ ꯑꯗꯨꯃꯛ ꯂꯩꯈꯤꯔꯝꯃꯤ꯫ ꯅꯨꯄꯤ ꯑꯗꯨꯁꯨ ꯂꯩꯔꯝꯂꯤꯕ ꯂꯩꯁꯦꯝꯕꯕꯨ ꯃꯁꯛ ꯈꯪꯗꯗꯨꯅ ꯉꯥꯏꯍꯥꯛꯇꯤ ꯂꯩꯁꯦꯝꯕꯗ ꯃꯨꯟꯅ ꯌꯦꯡꯗꯨꯅ ꯂꯩ꯫ ꯑꯗꯨꯝꯅ ꯑꯅꯤꯗꯨꯅ ꯃꯤꯠ ꯆꯥꯟꯅꯗꯨꯅ ꯂꯩꯔꯤꯉꯩ ꯂꯩꯔꯦꯝꯕꯤ ꯆꯅꯨꯔꯥ ꯈꯔꯅ ꯅꯣꯛꯁꯤꯜꯂꯛꯇꯨꯅ ꯑꯅꯤ ꯑꯗꯨ ꯋꯥꯈꯜ ꯈꯪꯂꯥꯛꯂꯥꯛꯅꯗꯨꯅ ꯏꯀꯥꯏꯅꯗꯨꯅ ꯃꯃꯥꯏ ꯑꯗꯨ ꯅꯣꯟꯊꯅꯈꯤꯔꯝꯃꯤ꯫ ꯂꯩꯁꯦꯝꯕꯒ ꯃꯤꯠ ꯆꯥꯟꯅꯈꯤꯕ ꯂꯥꯏꯔꯦꯝꯕꯤ ꯆꯅꯨꯔꯥ ꯑꯗꯨꯒꯤ ꯃꯇꯥꯔꯣꯏ ꯑꯃꯅ ꯂꯥꯏꯔꯦꯝꯕꯤ ꯑꯗꯨꯕꯨ ꯌꯦꯡꯂꯗꯨꯅ ꯅꯣꯛꯅ ꯅꯣꯛꯅ, "ꯁꯛꯍꯦꯟꯕꯤ, ꯇꯝꯕ ꯑꯣꯏꯕꯁꯤꯒꯤ ꯃꯤꯠꯀꯤ ꯇꯦꯟꯅ ꯏꯇꯥ ꯊꯝꯕꯥꯜꯂꯩꯒꯤ ꯊꯃꯣꯏꯗ ꯄꯥꯟꯈ꯭ꯔꯕ ꯃꯥꯜꯂꯦ꯫ ꯏꯇꯥꯁꯤꯡ, ꯀꯔꯝ ꯇꯧꯅꯤ?" ꯑꯁꯨꯝꯅ ꯍꯥꯏꯗꯨꯅ ꯅꯣꯛꯂꯝꯃꯤ꯫ ꯃꯇꯥꯔꯣꯏ ꯑꯗꯨꯒꯤ ꯋꯥꯗꯨ ꯇꯥꯕꯗ ꯊꯝꯕꯥꯜꯂꯩꯗꯤ ꯏꯀꯥꯏꯈꯤꯕꯅ ꯃꯃꯥꯏ ꯑꯗꯨ ꯋꯥꯔꯛꯀꯤ ꯇꯌꯥꯟꯒꯨꯝꯅ ꯉꯥꯡꯁꯪ ꯉꯥꯡꯁꯤꯜꯂꯛꯏ꯫ "ꯏꯇꯥ, ꯅꯈꯣꯏꯁꯤꯃ ꯅꯨꯡꯉꯥꯏꯈꯤꯗ꯭ꯔꯦꯗ꯫" ꯑꯁꯨꯝꯅ ꯁꯥꯎꯔꯥꯡꯅꯅ ꯍꯥꯏꯔꯝꯗꯨꯅ ꯃꯐꯝ ꯑꯗꯨꯗꯒꯤ ꯄꯥꯏꯗꯨꯅ ꯂꯩꯀꯣꯜ ꯂꯩꯔꯤꯕ ꯑꯗꯣꯝꯗ ꯊꯝꯕꯥꯜꯗꯨ ꯆꯠꯈꯤꯔꯝꯃꯤ꯫ ꯊꯝꯕꯥꯜꯂꯩꯒꯤ ꯃꯇꯧ ꯑꯗꯨ ꯌꯦꯡꯂꯗꯨꯅ ꯃꯇꯥꯔꯣꯏ ꯑꯃꯅ ꯑꯃꯨꯛ, "ꯍꯣ ꯏꯇꯥ, ꯂꯥꯏꯑꯣꯡ ꯈꯪꯗꯅ ꯂꯥꯏꯅꯥ ꯑꯃ ꯅꯥꯕꯗꯤ ꯑꯈꯪ ꯑꯍꯩ ꯑꯃꯥꯏꯕ ꯑꯃꯥꯏꯕꯤ ꯀꯌꯥꯅ ꯂꯥꯏꯀꯠꯅꯗꯨꯅ ꯀꯟꯕ ꯉꯝꯕꯅꯤꯀꯣ꯫ ꯅꯨꯡꯁꯤ ꯂꯥꯏꯅꯥꯅꯕꯨ ꯅꯥꯔꯕꯗꯤ ꯄꯥꯝꯃꯨ ꯃꯥꯇꯅ ꯀꯟꯕ ꯉꯝꯒꯗꯕꯅꯤꯀꯣ ꯏꯇꯥ꯫" ꯑꯁꯨꯝꯅ ꯊꯝꯕꯥꯜꯂꯩꯗ ꯌꯦꯡꯂꯗꯨꯅ ꯂꯥꯎꯗꯨꯅ ꯅꯣꯛ ꯅꯣꯛꯇꯨꯅ ꯃꯈꯣꯏꯁꯨ ꯂꯩꯀꯣꯜ ꯑꯗꯣꯝꯗ ꯆꯠꯈꯤꯔꯝꯃꯤ꯫ ꯊꯝꯕꯥꯜꯂꯩꯁꯨ ꯃꯇꯥꯔꯣꯏ ꯑꯗꯨꯒꯤ ꯋꯥꯍꯩꯗꯨ ꯇꯥꯔꯨꯕꯗꯒꯤ ꯈꯪꯍꯧꯗꯅ ꯆꯤꯟꯕꯥꯜꯗ ꯈꯣꯏꯔꯣꯝ ꯃꯤꯅꯣꯛꯇꯝ ꯂꯩꯁꯦꯝꯕꯗ ꯍꯨꯔꯥꯟꯗꯨꯅ ꯑꯃꯨꯛꯇꯪ ꯌꯦꯡꯂꯝꯃꯤ꯫ ꯑꯗꯨꯕꯨ ꯂꯩꯁꯦꯝꯕꯅ ꯃꯤꯠꯐꯝ ꯍꯣꯡꯗꯅ ꯃꯉꯣꯟꯗ ꯌꯦꯡꯗꯨꯅ ꯂꯩꯔꯝꯕꯗꯨ ꯎꯕꯗ ꯏꯀꯥꯏꯈꯤꯕꯅ ꯂꯩꯔꯥꯡ ꯃꯔꯛ ꯑꯗꯨꯗ ꯃꯃꯥꯏ ꯑꯗꯨ ꯏꯀꯥꯏꯅ ꯂꯣꯠꯈꯤꯔꯝꯃꯤ꯫ ꯂꯩꯁꯦꯝꯕꯁꯨ ꯅꯣꯛꯐꯦꯠ ꯑꯉꯥꯎꯕ ꯑꯃꯒꯨꯝꯅ ꯇꯧꯗꯨꯅ, "ꯊꯝꯕꯥꯜꯂꯩ ꯍꯥꯏꯕ ꯀꯌꯥꯗ ꯏꯪꯅ ꯅꯤꯡꯊꯤꯖꯔꯤꯕ!" ꯑꯁꯨꯝꯅ ꯃꯆꯤꯟꯅ ꯁꯣꯟꯗꯨꯅ ꯂꯩꯔꯤꯉꯩ ꯃꯇꯨꯡ ꯑꯗꯣꯝꯗꯒꯤ, "ꯏꯁꯨ ꯅꯨꯄꯥ ꯑꯃꯨꯛꯇꯪ ꯎꯅꯈꯤꯕꯗ ꯑꯗꯨꯝꯅ ꯑꯉꯥꯎꯕ ꯑꯣꯜꯂꯕꯗꯤ ꯀꯝꯗꯧꯒꯅꯤ?" ꯑꯁꯨꯝꯅ ꯍꯥꯏꯔꯩ ꯂꯩꯁꯦꯝꯕꯁꯨ ꯅꯣꯛꯐꯦꯠ ꯇꯧꯗꯨꯅ ꯍꯅꯨꯕꯤꯗꯨꯗ ꯌꯦꯡꯂꯗꯨꯅ ꯏꯀꯥꯏꯅ ꯃꯃꯥꯏ ꯑꯗꯨ ꯅꯣꯟꯊꯗꯨꯅ ꯂꯩꯈꯤꯔꯝꯃꯤ꯫ ꯑꯗꯨꯝꯅ ꯃꯇꯝ ꯈꯔ ꯍꯧꯈ꯭ꯔꯦ꯫ ꯂꯩꯁꯦꯝꯕ ꯑꯃꯗꯤ ꯊꯝꯕꯥꯜꯂꯩ ꯂꯣꯟꯅ ꯂꯣꯟꯅ ꯅꯨꯃꯤꯠ ꯈꯨꯗꯤꯡꯒꯤ ꯌꯦꯡꯅꯔꯝꯃꯤ꯫ ꯂꯩꯁꯦꯝꯕꯁꯨ ꯂꯣꯟꯅ ꯑꯁꯨꯝ ꯌꯦꯡꯗꯨꯅ ꯂꯩꯕꯁꯤꯅꯗꯤ ꯄꯦꯜꯂꯛꯇ꯭ꯔꯗꯨꯅ ꯃꯊꯃꯣꯏꯒꯤ ꯋꯥꯐꯝ ꯑꯁꯤ ꯊꯝꯕꯥꯜꯂꯩꯒꯤ ꯃꯐꯝꯗ ꯐꯣꯡꯗꯣꯛꯂꯒꯦ ꯈꯜꯂꯗꯨꯅ ꯉꯁꯤꯗꯤ ꯊꯝꯕꯥꯜꯂꯩ ꯑꯃꯗꯤ ꯃꯥꯒꯤ ꯃꯇꯥꯔꯣꯏ ꯀꯌꯥꯅ ꯂꯥꯛꯄ ꯑꯗꯨ ꯂꯩꯁꯦꯝꯕꯁꯨ ꯉꯥꯏꯗꯨꯅ ꯉꯁꯤ ꯂꯩꯈꯤꯔꯝꯃꯤ꯫ ꯍꯥꯟꯅꯒꯤ ꯃꯇꯝ ꯀꯥꯏꯗꯅ ꯊꯝꯕꯥꯜꯂꯩꯒꯤ ꯃꯇꯥꯔꯣꯏ ꯂꯥꯏꯔꯦꯝꯕꯤ ꯆꯅꯨꯔꯥ ꯀꯌꯥ ꯑꯗꯨꯗꯤ ꯂꯥꯛꯇꯨꯅ ꯂꯩꯀꯣꯜ ꯑꯗꯨ ꯁꯥꯟꯅꯈ꯭ꯔꯦ꯫ ꯑꯗꯨꯕꯨ ꯉꯁꯤꯗꯤ ꯊꯝꯕꯥꯜꯂꯩ ꯌꯥꯎꯔꯛꯂꯝꯗꯦ꯫ ꯂꯩꯁꯦꯝꯕꯁꯨ ꯊꯝꯕꯥꯜꯂꯩ ꯂꯥꯛꯄ꯭ꯔꯥ ꯍꯥꯏꯅ ꯆꯦꯞꯊ ꯆꯦꯞꯊ ꯌꯦꯡꯖꯩ, ꯑꯗꯨꯕꯨ ꯊꯝꯕꯥꯜꯂꯩꯗꯤ ꯑꯗꯨꯃꯛ ꯂꯥꯛꯇ꯭ꯔꯤ꯫ ꯂꯩꯁꯦꯝꯕ ꯃꯊꯃꯣꯏꯒꯤ ꯋꯥꯐꯝ ꯑꯁꯤ ꯉꯁꯤꯗꯤ ꯐꯣꯡꯗꯣꯛꯂꯒꯦ ꯈꯟꯖꯕꯅꯤ꯫ ꯑꯗꯨꯕꯨ ꯊꯝꯕꯥꯜꯂꯩꯅ ꯂꯥꯛꯇꯕꯁꯤꯗ ꯃꯊ꯭ꯋꯥꯏ ꯅꯨꯡꯉꯥꯏꯖꯔꯝꯗꯦ꯫ ꯊꯝꯕꯥꯜꯂꯩꯒꯤ ꯃꯇꯥꯔꯣꯏ ꯂꯥꯏꯔꯦꯝꯕꯤ ꯆꯅꯨꯔꯥ ꯀꯌꯥ ꯑꯗꯨꯃꯁꯨ ꯁꯥꯟꯅꯕ ꯂꯣꯏꯔꯗꯨꯅ ꯍꯟꯈ꯭ꯔꯦ꯫ ꯂꯩꯁꯦꯝꯕꯗꯤ ꯊꯝꯕꯥꯜꯂꯩꯒꯤ ꯃꯇꯥꯔꯣꯏ ꯂꯥꯏꯔꯦꯝꯕꯤ ꯆꯅꯨꯔꯥ ꯀꯌꯥ ꯑꯗꯨꯅ ꯍꯟꯋꯥꯏꯈ꯭ꯔꯕ ꯃꯇꯝꯁꯤ ꯐꯥꯎꯕ ꯊꯝꯕꯥꯜꯂꯩꯕꯨ ꯂꯥꯛꯄ꯭ꯔꯥ ꯍꯥꯏꯗꯨꯅ ꯆꯦꯞꯊ ꯆꯦꯞꯊ ꯌꯦꯡꯗꯨꯅ ꯑꯗꯨꯃꯛ ꯂꯩꯍꯧꯔꯤ꯫ ꯍꯅꯨꯕꯤ ꯑꯗꯨꯁꯨ ꯂꯩꯁꯦꯝꯕꯒꯤ ꯃꯇꯧ ꯑꯗꯨ ꯈꯪꯂꯤꯕꯅꯤ꯫ ꯃꯔꯝ ꯑꯗꯨꯅ ꯃꯥꯏꯊꯣꯡ ꯑꯗꯨ ꯏꯃꯛ ꯃꯛꯁꯤꯟꯅ ꯂꯩꯁꯦꯝꯕꯒꯤ ꯃꯅꯥꯛꯇ ꯆꯪꯁꯤꯜꯂꯛꯇꯨꯅ ꯇꯞꯅ ꯐꯝꯊꯔꯛꯏ꯫ ꯑꯗꯨꯒ, "ꯏꯁꯨ ꯅꯨꯄꯥ, ꯅꯪꯅ ꯈꯜꯂꯤꯕꯗꯣ ꯑꯕꯣꯛꯁꯨ ꯈꯪꯏ꯫ ꯅꯪꯕꯨ ꯇꯁꯦꯡꯅ ꯊꯝꯕꯥꯜꯂꯩꯕꯨ ꯊꯃꯣꯏ ꯁꯦꯡꯅ ꯅꯨꯡꯁꯤꯕ꯭ꯔꯥꯅꯦ?" ꯂꯩꯁꯦꯝꯕꯁꯨ ꯍꯅꯨꯕꯤ ꯑꯗꯨꯒꯤ ꯋꯥꯍꯪꯗꯨ ꯇꯥꯕꯗ ꯇꯤꯉꯛ ꯇꯤꯉꯛ ꯌꯦꯡꯂꯗꯨꯅ ꯂꯩꯖꯔꯤ꯫ ꯋꯥꯗꯤ ꯑꯃꯠꯇ ꯈꯨꯝꯂꯛꯇꯦ꯫ ꯍꯅꯨꯕꯤꯗꯨꯅ ꯑꯃꯨꯛ ꯍꯥꯏꯔꯛꯏ, "ꯑꯕꯣꯛꯇꯅꯦ, ꯀꯔꯤꯁꯨ ꯂꯣꯠꯀꯅꯨ ꯏꯁꯨ ꯅꯨꯄꯥ꯫ ꯇꯁꯦꯡꯅ ꯏꯁꯨꯕꯨ ꯊꯝꯕꯥꯜꯂꯩꯁꯦ ꯊꯃꯣꯏ ꯁꯦꯡꯅ ꯅꯨꯡꯁꯤꯕ꯭ꯔꯕ?" ꯑꯁꯨꯝꯅ ꯑꯃꯨꯛ ꯍꯪꯂꯛꯏ꯫ "ꯑꯕꯣꯛ, ꯊꯝꯕꯥꯜꯂꯩꯕꯨ ꯑꯍꯥꯟꯕ ꯎꯈꯤꯕ ꯅꯨꯃꯤꯠ ꯑꯗꯨꯗꯒꯤ ꯅꯁꯨꯒꯤ ꯊꯃꯣꯏꯗ ꯃꯥꯕꯨ ꯂꯣꯟꯅ ꯂꯥꯠꯆꯔꯛꯄ ꯀꯨꯏꯔꯕ꯫ ꯉꯁꯤꯗꯤ ꯑꯩꯒꯤ ꯊꯃꯣꯏꯒꯤ ꯋꯥꯐꯝ ꯑꯁꯦ ꯃꯥꯒꯤ ꯃꯐꯝꯗ ꯐꯣꯡꯗꯣꯛꯆꯒꯦ ꯅꯤꯡꯂꯨꯕꯅꯤ꯫ ꯑꯗꯨꯕꯨ ꯑꯕꯣꯛ, ꯃꯥꯗꯤ..." ꯋꯥꯗꯣ ꯍꯥꯏꯕ ꯂꯣꯏꯕ ꯅꯪꯗ꯭ꯔꯤꯉꯩ ꯍꯅꯨꯕꯤ ꯑꯗꯨꯅ, "ꯑꯗꯨꯒꯤꯗꯤꯅꯦ, ꯀꯔꯤꯁꯨ ꯈꯟꯒꯅꯨ ꯏꯁꯨ ꯅꯨꯄꯥ꯫ ꯑꯕꯣꯛ ꯂꯩꯔꯤꯕꯁꯤꯗꯤ ꯊꯝꯕꯥꯜꯂꯩꯗꯣ ꯃꯥꯒꯤ ꯃꯄꯥ ꯅꯤꯡꯊꯧꯅ ꯃꯥꯕꯨ ꯊꯥꯟꯖ ꯌꯣꯟꯖꯕꯒꯤ ꯃꯇꯝ ꯄꯤꯔꯛꯂꯦ ꯍꯥꯏꯗꯅ ꯃꯊꯪꯒꯤ ꯆꯌꯣꯜꯗ ꯃꯥꯒꯤ ꯂꯨꯍꯣꯡꯅꯅꯕ ꯅꯨꯄꯥ ꯈꯟꯕꯒꯤ ꯆꯥꯡꯌꯦꯡ ꯄꯥꯡꯊꯣꯛꯂꯅꯤ ꯍꯥꯏꯕ ꯃꯥꯒꯤ ꯃꯇꯥꯔꯣꯏ ꯀꯌꯥꯅꯅꯦ ꯑꯩꯉꯣꯟꯗ ꯇꯝꯂꯝꯃꯤ꯫" ꯂꯩꯁꯦꯝꯕꯗꯤ ꯑꯉꯛꯄ ꯑꯃꯒ ꯂꯣꯏꯅꯅ ꯍꯅꯨꯕꯤꯗꯨꯗ ꯌꯦꯡꯂꯗꯨꯅ, "ꯑꯕꯣꯛ, ꯀꯔꯤꯅꯣ ꯑꯕꯣꯛꯅ ꯇꯥꯛꯄꯤꯔꯤꯕꯗꯨꯕꯣ? ꯊꯝꯕꯥꯜꯂꯩꯕꯨ ꯂꯨꯍꯣꯡꯈꯤꯗꯣꯔꯦ ꯍꯥꯏꯕ?" ꯑꯁꯨꯝꯅ ꯉꯛꯆꯥꯟꯅꯅ ꯍꯪꯂꯛꯏ꯫ "ꯃꯥꯕꯨ ꯃꯇꯤꯛ ꯆꯥꯕ ꯅꯨꯄꯥ ꯑꯃ ꯈꯟꯗꯨꯅ ꯂꯨꯍꯣꯡꯂꯅꯤ ꯍꯥꯏꯅ ꯃꯥꯒꯤ ꯃꯇꯥꯔꯣꯏ ꯀꯌꯥꯅ ꯑꯩꯉꯣꯟꯗ ꯇꯝꯂꯝꯕꯅꯤ꯫ ꯅꯪꯅ ꯊꯃꯣꯏ ꯁꯦꯡꯅ ꯃꯥꯕꯨ ꯅꯨꯡꯁꯤꯕ ꯑꯣꯏꯔꯕꯗꯤ ꯅꯨꯄꯥ ꯃꯆꯥ ꯄꯥꯡꯒꯜ ꯎꯠꯇꯨꯅ ꯃꯇꯤꯛ ꯆꯥꯕ ꯂꯝꯕꯥ ꯀꯌꯥ ꯑꯃ ꯃꯥꯏꯊꯤꯕ ꯄꯤꯔꯒ ꯃꯥꯕꯨ ꯅꯪꯒꯤ ꯑꯣꯏꯅꯕ ꯍꯣꯠꯅꯖꯔꯣ꯫" ꯑꯁꯨꯝꯅ ꯍꯥꯏꯔꯝꯂꯒ ꯍꯅꯨꯕꯤ ꯑꯗꯨ ꯃꯐꯝ ꯑꯗꯨꯗꯒꯤ ꯍꯧꯒꯠꯇꯨꯅ ꯆꯠꯈꯤꯔꯝꯃꯤ꯫ ꯂꯩꯁꯦꯝꯕ ꯃꯊ꯭ꯋꯥꯏ ꯅꯨꯡꯉꯥꯏꯇꯅ ꯂꯩꯍꯧꯔꯦ꯫ "ꯑꯩꯅ ꯃꯥꯕꯨ ꯅꯨꯡꯁꯤꯕꯁꯤꯕꯨ ꯂꯦꯝꯅ ꯃꯥꯡꯍꯟꯕꯁꯤꯕꯨ ꯆꯨꯝꯂꯤꯒꯗ꯭ꯔꯅꯦ? ꯑꯩꯗꯤ ꯊꯥꯡ ꯇꯥꯁꯨ ꯑꯃꯠꯇ ꯍꯩꯕꯁꯨ ꯅꯠꯇꯦ꯫ ꯃꯇꯧ ꯀꯔꯝꯅ ꯂꯩꯔꯤꯄꯥꯛ ꯑꯁꯤꯒꯤ ꯃꯇꯤꯛ ꯃꯒꯨꯟ ꯂꯩꯔꯕ ꯂꯥꯏꯔꯦꯝꯕ ꯄꯥꯈꯪ ꯀꯌꯥꯒ ꯑꯩꯒ ꯀꯔꯝꯅ ꯁꯥꯃꯨ ꯃꯥꯌꯣꯛꯅꯒꯅꯤ?" ꯑꯁꯨꯝꯅ ꯈꯟꯗꯨꯅ ꯂꯩꯖꯔꯤ꯫ ꯋꯥꯈꯜ ꯀꯌꯥ ꯑꯃ ꯈꯟꯕ ꯌꯥꯕ ꯈꯜꯂꯕꯒꯤ ꯇꯨꯡꯗ ꯂꯩꯁꯦꯝꯕꯁꯨ ꯃꯁꯥꯗ ꯄꯥꯡꯒꯜ ꯑꯃ ꯂꯥꯛꯂꯝꯃꯤ꯫ ꯃꯥꯅ ꯅꯨꯡꯁꯤꯖꯔꯤꯕ ꯊꯝꯕꯥꯜ ꯂꯩꯕꯨꯗꯤ ꯃꯥꯒꯤ ꯑꯣꯏꯗꯅ ꯇꯣꯛꯂꯔꯣꯏꯒꯦ ꯍꯥꯏꯅ ꯈꯜꯂꯛꯂꯝꯃꯤ꯫ ꯋꯥꯈꯜ ꯅꯨꯡꯉꯥꯏꯇꯅ ꯐꯝꯂꯝꯕꯗꯒꯤ ꯐꯨꯛ ꯍꯧꯒꯠꯈꯤꯗꯨꯅ ꯍꯅꯨꯕꯤꯗꯨꯒꯤ ꯃꯅꯥꯛ ꯇꯝꯅ ꯂꯩꯁꯦꯝꯕ ꯆꯪꯈꯤꯔꯝꯃꯤ꯫ ꯂꯩꯁꯦꯝꯕꯅ ꯆꯪꯂꯛꯄꯗ ꯍꯅꯨꯕꯤ ꯑꯗꯨ ꯆꯥꯅꯕ ꯈꯔ ꯁꯦꯝ ꯁꯥꯗꯨꯅ ꯂꯩꯔꯤꯕꯗꯨ ꯎꯔꯗꯨꯅ ꯂꯩꯁꯦꯝꯕ ꯇꯞꯅ ꯆꯪꯁꯤꯜꯂꯛꯇꯨꯅ ꯍꯅꯨꯕꯤꯗꯨꯒꯤ ꯃꯅꯥꯛꯇ ꯐꯝꯊꯔꯛꯏ, ꯑꯗꯨꯒ ꯇꯞꯅ, "ꯑꯕꯣꯛ, ꯑꯩꯒꯤ ꯅꯨꯡꯁꯤꯕꯁꯤ ꯀꯩꯗꯧꯅꯨꯡꯗ ꯂꯦꯝꯅ ꯃꯥꯡꯕ ꯌꯥꯔꯣꯏ꯫ ꯑꯕꯣꯛꯅ ꯈꯪꯂꯕꯗꯤ ꯑꯩꯕꯨ ꯐꯖꯅ ꯂꯥꯟꯒꯤ ꯃꯍꯩ ꯃꯁꯤꯡ ꯇꯥꯛꯄꯤꯕ ꯉꯝꯒꯗꯕ ꯃꯤꯑꯣꯏ ꯑꯃꯠꯇ ꯊꯤꯕꯤꯌꯨ, ꯑꯕꯣꯛ꯫" ꯍꯅꯨꯕꯤ ꯑꯗꯨ ꯃꯣꯃꯣꯟ ꯅꯣꯛꯂꯗꯨꯅ ꯂꯩꯁꯦꯝꯕꯗ ꯌꯦꯡꯂꯛꯂꯝꯃꯤ꯫ ꯍꯅꯨꯕꯤꯗꯨꯒꯤ ꯃꯆꯥꯅꯨꯄꯥ ꯁꯤꯟꯊꯥꯉꯝꯕ ꯍꯥꯏꯕ ꯑꯃꯒ ꯆꯤꯡꯊꯥꯈꯣꯝꯕ ꯍꯥꯏꯕ ꯑꯃꯒ ꯃꯈꯣꯏ ꯑꯅꯤ ꯂꯩꯔꯝꯃꯤ꯫ ꯃꯈꯣꯏ ꯑꯅꯤꯕꯨ ꯀꯧꯗꯨꯅ ꯂꯩꯁꯦꯝꯕꯕꯨ ꯂꯥꯟꯒꯤ ꯃꯍꯩ ꯀꯌꯥ ꯇꯝꯕꯤꯍꯜꯂꯝꯃꯤ꯫ ꯂꯩꯁꯦꯝꯕꯁꯨ ꯁꯤꯟꯊꯥꯉꯝꯕ ꯑꯃꯗꯤ ꯆꯤꯡꯊꯪꯈꯣꯝꯕ ꯃꯆꯤꯟ ꯃꯅꯥꯎ ꯃꯈꯣꯏ ꯑꯅꯤ ꯆꯪꯗꯨꯅ ꯂꯥꯟꯒꯤ ꯃꯍꯩ ꯀꯌꯥ ꯇꯝꯕꯤꯔꯕꯁꯨ ꯃꯥꯗꯤ ꯃꯤꯑꯣꯏꯕ ꯑꯃ ꯑꯣꯏꯕꯅ ꯃꯁꯥꯗ ꯁꯛꯇꯤ ꯍꯥꯏꯕꯗꯨ ꯌꯥꯎꯗꯕꯅꯤꯅ ꯂꯩꯁꯦꯝꯕ ꯁꯣꯏꯗꯅ ꯃꯥꯏꯊꯤꯍꯧꯒꯅꯤ ꯍꯥꯏꯕ ꯍꯅꯨꯕꯤꯗꯨꯅ ꯈꯪꯂꯝꯃꯤ꯫ ꯁꯤꯟꯊꯥꯉꯝꯕ ꯑꯃꯗꯤ ꯆꯤꯡꯊꯥꯈꯣꯝꯕ ꯃꯈꯣꯏ ꯑꯅꯤꯅ ꯂꯩꯁꯦꯝꯕꯕꯨ ꯂꯥꯟꯒꯤ ꯃꯍꯩ ꯀꯌꯥ ꯇꯥꯛꯄꯤꯔꯛꯄꯅ ꯆꯌꯣꯜ ꯑꯃ ꯐꯥꯔꯛꯀꯗꯧꯔꯦ꯫ ꯂꯩꯁꯦꯝꯕꯁꯨ ꯇꯥꯛꯄꯒ ꯈꯪꯕꯅ ꯍꯥꯟꯕ, ꯍꯣꯠꯅꯕ ꯀꯟꯕ ꯑꯃꯗꯤ ꯃꯔꯤꯡꯖꯦꯜ ꯈꯥꯕ ꯃꯤꯑꯣꯏꯕ ꯑꯃ ꯑꯣꯏꯕꯅ ꯍꯧꯖꯤꯛꯇꯤ ꯂꯩꯁꯦꯝꯕ ꯂꯥꯟꯒꯤ ꯃꯍꯩꯗ ꯍꯦꯟꯗꯣꯛ ꯊꯣꯏꯗꯣꯛꯅ ꯍꯩꯕ ꯍꯥꯏꯕꯗꯨ ꯑꯣꯏꯔꯦ꯫ ꯃꯇꯝꯅ ꯑꯁꯨꯝ ꯑꯁꯨꯝ ꯍꯧꯈꯤꯕꯅ ꯍꯌꯦꯡꯗ ꯉꯥꯏꯔꯦ ꯔꯥꯖꯀꯨꯃꯥꯔꯤ ꯊꯝꯕꯥꯜꯂꯩꯒꯤ ꯃꯇꯤꯛ ꯆꯥꯕ ꯅꯨꯄꯥ ꯑꯃ ꯈꯟꯕꯒꯤ ꯀꯨꯝꯍꯩ ꯄꯥꯡꯊꯣꯛꯀꯗꯕ ꯑꯗꯨ꯫ ꯂꯩꯁꯦꯝꯕꯁꯨ ꯃꯈꯨꯠꯇ ꯊꯥꯡꯁꯥꯡ ꯑꯃ ꯄꯥꯏꯗꯨꯅ ꯊꯝꯕꯥꯜꯂꯩꯒꯤ ꯃꯇꯤꯛ ꯆꯥꯕ ꯅꯨꯄꯥ ꯈꯟꯕꯒꯤ ꯀꯨꯝꯍꯩ ꯑꯗꯨ ꯌꯥꯎꯅꯕ ꯁꯦꯝ ꯁꯥꯔꯤꯉꯩ, ꯍꯅꯨꯕꯤꯗꯨꯅ ꯂꯩꯁꯦꯝꯕꯒꯤ ꯃꯅꯥꯛꯇ ꯆꯪꯁꯤꯜꯂꯛꯇꯨꯅ ꯂꯩꯁꯦꯝꯕꯗ ꯌꯦꯡꯂꯒ, "ꯏꯁꯨ ꯅꯨꯄꯥ, ꯑꯕꯣꯛꯅ ꯄꯤꯔꯤꯕꯁꯦ ꯊꯛꯆꯤꯜꯂꯨ꯫ ꯅꯪꯒꯤ ꯄꯥꯡꯒꯜ ꯁꯛꯇꯤ ꯍꯥꯞꯅꯕ ꯄꯣꯠꯁꯛꯅꯤ꯫ ꯁꯦ, ꯁꯦ, ꯁꯦ꯫" ꯑꯁꯨꯝꯅ ꯀꯔꯤꯒꯨꯝꯕ ꯑꯃ ꯄꯤꯕꯤꯔꯛꯏ꯫ ꯂꯩꯁꯦꯝꯕꯁꯨ ꯍꯅꯨꯕꯤꯗꯨꯅ ꯄꯤꯔꯛꯂꯤꯕ ꯄꯣꯠꯁꯛ ꯑꯗꯨ ꯂꯧꯗꯨꯅ ꯉꯥꯏꯍꯥꯛ ꯃꯨꯟꯅ ꯌꯦꯡꯂꯒ, "ꯑꯕꯣꯛꯅ ꯅꯁꯨꯗ ꯄꯤꯕꯤꯔꯤꯁꯤꯕꯨ ꯀꯩꯅꯣꯕꯣ?" ꯑꯁꯨꯝꯅ ꯍꯪꯂꯝꯃꯤ꯫ ꯍꯅꯨꯕꯤꯗꯨꯁꯨ ꯅꯣꯛꯂꯗꯨꯅ, "ꯍꯩ, ꯑꯉꯥꯎꯕꯧ, ꯑꯕꯣꯛꯅ ꯄꯤꯔꯤꯕꯗꯣ ꯅꯪꯒꯤ ꯅꯁꯥꯗ ꯁꯛꯇꯤ ꯌꯥꯎꯅꯕ ꯃꯇꯤꯛ ꯃꯒꯨꯟ ꯂꯩꯔꯕ ꯄꯣꯠꯁꯛꯅꯤꯅꯦ꯫ ꯅꯪꯅ ꯈꯪꯒꯗꯕꯅꯤ, ꯏꯁꯨ ꯅꯨꯄꯥ, ꯈꯨꯠꯂꯥꯏꯒꯤ ꯃꯍꯩꯗ ꯅꯪꯕꯨ ꯂꯝꯕꯥꯟꯅꯕ ꯃꯤꯇꯪꯅ ꯊꯣꯛꯂꯕꯁꯨꯅꯦ, ꯅꯪꯒꯤ ꯅꯁꯥꯗ ꯁꯛꯇꯤ ꯍꯥꯏꯕꯗꯣ ꯌꯥꯎꯗ꯭ꯔꯕꯗꯤ ꯅꯪ ꯁꯣꯏꯗꯅ ꯃꯥꯏꯊꯤꯒꯅꯤ꯫ ꯃꯔꯝ ꯑꯗꯨꯅ ꯑꯕꯣꯛꯅ ꯄꯤꯔꯤꯕ ꯄꯣꯠꯁꯛ ꯑꯁꯤꯅ ꯅꯪꯕꯨ ꯁꯛꯇꯤ ꯀꯌꯥ ꯄꯤꯒꯗꯧꯔꯤꯕꯅꯤ꯫" ꯁꯤ ꯍꯥꯏꯗꯨꯅ ꯍꯅꯨꯕꯤꯗꯨꯅ ꯌꯥꯏꯕꯤ ꯆꯐꯨ ꯑꯗꯨꯁꯨ ꯄꯨꯊꯣꯛꯇꯨꯅ ꯄꯤꯔꯛꯏ꯫ ꯂꯩꯁꯦꯝꯕꯁꯨ ꯌꯥꯏꯕꯤ ꯆꯐꯨꯗꯨ ꯎꯕꯗ ꯏꯉꯛ ꯉꯛꯅ, "ꯑꯕꯣꯛꯅ ꯄꯤꯔꯤꯕ ꯆꯐꯨꯗꯣ ꯑꯩꯉꯣꯟꯗ ꯏꯅꯤꯡꯊꯧꯅ ꯆꯦꯛꯁꯤꯟꯅ ꯊꯝꯃꯨ ꯍꯥꯏꯅ ꯄꯤꯔꯛꯄ ꯆꯐꯨꯅꯤ꯫ ꯃꯇꯧ ꯀꯔꯝꯅ ꯑꯕꯣꯛꯀꯤ ꯈꯨꯠꯇ ꯂꯩꯔꯝꯂꯤꯕꯅꯣ?" ꯍꯅꯨꯕꯤꯗꯨ ꯅꯣꯛꯂꯗꯨꯅ, "ꯏꯁꯨ ꯅꯨꯄꯥ, ꯌꯥꯏꯕꯤ ꯆꯐꯨꯁꯤꯒꯤ ꯃꯇꯦꯡꯗꯒꯤ ꯅꯪꯅ ꯂꯩꯔꯝꯂꯦꯟ ꯑꯁꯤꯗ ꯈꯣꯡꯗꯥꯔꯛꯄ ꯉꯝꯂꯤꯕꯅꯤꯅꯦ꯫ ꯅꯪꯒꯤ ꯊꯝꯕꯥꯜ ꯂꯩꯒ ꯅꯪꯒ ꯅꯨꯡꯁꯤ ꯋꯥꯏꯊꯨꯡꯅꯔꯕꯒꯤ ꯇꯨꯡꯗ ꯃꯥꯕꯨ ꯄꯨꯗꯨꯅ ꯃꯤꯔꯝꯂꯦꯟꯗ ꯑꯃꯨꯛ ꯍꯟꯖꯈꯤꯅꯕ ꯑꯕꯣꯛꯅ ꯌꯥꯏꯕꯤ ꯆꯐꯨꯁꯤꯕꯨ ꯃꯐꯝꯗ ꯑꯃꯨꯛ ꯁꯤꯟꯅꯔꯕꯅꯤꯀꯣ ꯅꯪꯉꯣꯟꯗ꯫ ꯅꯪꯅ ꯃꯐꯝꯁꯤꯗ ꯂꯥꯛꯄ ꯃꯇꯝꯗ ꯂꯣꯏꯅꯔꯛꯄ ꯌꯥꯏꯕꯤ ꯆꯐꯨꯅꯤꯅꯦ ꯃꯁꯦ꯫" ꯑꯁꯨꯝꯅ ꯍꯥꯏꯔꯛꯏ꯫ ꯂꯩꯁꯦꯝꯕ ꯅꯣꯛꯐꯦꯠ ꯇꯧꯗꯨꯅ ꯍꯅꯨꯕꯤꯗꯨꯗ ꯌꯦꯡꯂꯒ, "ꯑꯕꯣꯛ, ꯌꯥꯏꯕꯤ ꯆꯐꯨꯁꯦ ꯑꯕꯣꯛꯅ ꯄꯥꯏꯕꯤꯔꯝꯃꯨ꯫ ꯅꯁꯨꯅ ꯃꯥꯏ ꯄꯥꯛꯂꯒ ꯑꯩꯒꯤ ꯊꯝꯕꯥꯜ ꯂꯩꯒ ꯂꯣꯏꯅꯅ ꯑꯕꯣꯛꯀꯤ ꯃꯅꯥꯛꯇ ꯑꯃꯨꯛ ꯍꯟꯖꯔꯛꯀꯦ꯫" ꯁꯤ ꯍꯥꯏꯗꯨꯅ ꯂꯩꯁꯦꯝꯕ ꯍꯅꯨꯕꯤꯗꯨꯒꯤ ꯃꯈꯣꯡ ꯁꯨꯠꯅ ꯈꯨꯔꯨꯝꯖꯩ, ꯑꯗꯨꯒ ꯇꯞꯅ, "ꯑꯕꯣꯛ, ꯅꯁꯨ ꯃꯥꯏ ꯄꯥꯛꯅꯕ ꯃꯪꯒꯣꯜ ꯄꯤꯕꯤꯌꯨ ꯑꯕꯣꯛ꯫ ꯅꯨꯡꯁꯤꯖꯕꯤ ꯃꯥꯒ ꯋꯥꯏꯊꯨꯡꯅꯕ ꯉꯝꯖꯒꯦꯀꯣ ꯑꯕꯣꯛ꯫" ꯁꯤ ꯍꯥꯏꯗꯨꯅ ꯈꯨꯔꯨꯝꯖꯔꯛꯏ꯫ ꯍꯅꯨꯕꯤꯗꯨꯁꯨ ꯅꯣꯛꯐꯦꯠ ꯇꯧꯗꯨꯅ ꯂꯩꯁꯦꯝꯕꯒꯤ ꯃꯀꯣꯛꯇ ꯅꯨꯡꯁꯤꯅ ꯅꯥꯟꯕꯤꯗꯨꯅ, "ꯏꯁꯨꯅ ꯃꯥꯏ ꯄꯥꯛꯆꯔꯣꯀꯣ꯫ ꯁꯛꯃꯥꯟ ꯂꯦꯡꯃꯥꯟꯅꯕ ꯀꯌꯥ ꯃꯥꯏꯊꯤꯕ ꯄꯤꯗꯨꯅ ꯏꯁꯨꯅ ꯅꯤꯡꯊꯤꯖꯔꯕꯤ ꯃꯥꯒ ꯅꯨꯡꯁꯤ ꯋꯥꯏꯊꯨꯡꯅꯖꯔꯣ꯫" ꯑꯁꯨꯝꯅ ꯃꯥꯡꯒꯣꯜ ꯄꯤꯕꯤꯔꯝꯃꯤ꯫ ꯂꯩꯁꯦꯝꯕꯁꯨ ꯍꯅꯨꯕꯤꯗꯨꯒꯤ ꯃꯌꯨꯝꯗꯒꯤ ꯊꯣꯛꯂꯛꯂꯝꯗꯥꯏꯗ ꯍꯅꯨꯕꯤꯗꯨꯅ ꯄꯤꯔꯛꯄ ꯁꯛꯇꯤ ꯍꯥꯞꯅ ꯄꯣꯠꯁꯛ ꯑꯗꯨ ꯊꯛꯆꯤꯜꯂꯤ꯫ ꯑꯉꯛꯄꯅꯤ, ꯃꯇꯤꯛ ꯃꯒꯨꯟ ꯂꯩꯔꯕ ꯄꯣꯠꯁꯛ ꯑꯗꯨ ꯍꯦꯛ ꯊꯛꯂꯨꯕꯗꯒꯤ ꯂꯩꯁꯦꯝꯕꯒꯤ ꯃꯁꯥꯗꯨ ꯍꯥꯟꯅꯗꯒꯤ ꯍꯦꯟꯅ ꯃꯉꯥꯜ ꯅꯥꯏꯈ꯭ꯔꯦ꯫ ꯂꯩꯁꯦꯝꯕꯒꯤ ꯃꯤꯠ ꯅꯍꯥ ꯑꯅꯤꯁꯨ ꯍꯤꯒꯣꯛ ꯃꯆꯨ ꯑꯣꯟꯈ꯭ꯔꯦ꯫ ꯂꯩꯁꯦꯝꯕ ꯑꯍꯜ ꯑꯣꯏꯔꯕꯤ ꯍꯅꯨꯕꯤꯗꯨꯗ ꯅꯣꯛꯐꯦꯠ ꯇꯧꯗꯨꯅ ꯑꯃꯨꯛꯇꯪ ꯌꯦꯡꯂꯝꯂꯒ ꯃꯥꯂꯪ ꯄꯥꯂꯟ ꯑꯗꯨꯗ ꯄꯥꯏꯗꯨꯅ ꯊꯣꯔꯛꯂꯦ꯫ ꯂꯥꯏꯔꯩꯄꯥꯛꯀꯤ ꯐꯖꯔꯕ ꯅꯤꯡꯊꯤꯖꯔꯕ ꯃꯐꯝ ꯀꯌꯥꯗꯨ ꯎꯕꯗ ꯂꯩꯁꯦꯝꯕꯗꯤ ꯌꯥꯝꯅ ꯍꯔꯥꯎꯖꯔꯝꯃꯤ꯫ ꯃꯥꯂꯪ ꯑꯗꯨꯗ ꯄꯥꯏꯗꯨꯅ ꯑꯁꯨꯝ ꯑꯁꯨꯝ ꯂꯥꯛꯄꯅ ꯀꯨꯝꯍꯩ ꯇꯧꯔꯤꯕ ꯃꯐꯝ ꯑꯗꯨ ꯃꯥꯁꯨ ꯊꯨꯡꯂꯔꯦ꯫ ꯂꯩꯁꯦꯝꯕ ꯃꯤꯌꯥꯝ ꯑꯗꯨꯒꯤ ꯃꯔꯛꯇ ꯆꯪꯉꯛꯇꯨꯅ ꯌꯦꯡꯂꯛꯄꯗꯗꯤ ꯎꯔꯦ, ꯊꯝꯕꯥꯜ ꯂꯩꯅ ꯅꯤꯡꯊꯤꯖꯔꯕ ꯆꯔꯩ ꯐꯤꯖꯣꯜ ꯂꯩꯇꯦꯡꯂꯗꯨꯅ ꯀꯣꯛꯊꯛꯇ ꯔꯥꯖꯀꯨꯃꯥꯔꯤ ꯑꯃ ꯑꯣꯏꯕꯒꯤ ꯁꯅꯥꯒꯤ ꯂꯨꯍꯨꯞ ꯑꯗꯨ ꯎꯞꯇꯨꯅ ꯃꯄꯥꯕꯨꯡ ꯃꯍꯥꯔꯥꯖꯀꯤ ꯑꯣꯏ ꯊꯪꯕꯗ ꯐꯝꯗꯨꯅ ꯂꯩꯔꯤꯕ ꯑꯗꯨ꯫ ꯃꯇꯝ ꯀꯨꯏꯔꯕꯒꯤ ꯇꯨꯡꯗ ꯊꯝꯕꯥꯜ ꯂꯩꯕꯨ ꯑꯃꯨꯛ ꯍꯟꯅ ꯎꯖꯕ ꯐꯪꯖꯕꯗ ꯂꯩꯁꯦꯝꯕꯗꯤ ꯍꯥꯏꯅꯤꯡꯉꯥꯏ ꯂꯩꯇꯅ ꯍꯔꯥꯎꯕ ꯅꯨꯡꯉꯥꯏꯕ ꯀꯌꯥ ꯐꯥꯎꯖꯔꯝꯃꯤ꯫ ꯀꯨꯝꯍꯩ ꯑꯗꯨ ꯍꯧꯕ ꯌꯥꯔꯦ ꯍꯥꯏꯅ ꯂꯥꯎꯊꯣꯔꯛꯄꯒ ꯃꯁꯥ ꯃꯎ ꯐꯔꯕ ꯅꯨꯄꯥ ꯑꯃ ꯊꯣꯔꯛꯇꯨꯅ ꯊꯝꯕꯥꯜ ꯂꯩꯒꯤ ꯃꯄꯥꯕꯨꯡ ꯅꯤꯡꯊꯧ ꯑꯗꯨꯒꯤ ꯃꯐꯝꯗ ꯈꯨꯔꯨꯝꯂꯝꯃꯤ꯫ ꯊꯣꯔꯛꯂꯤꯕ ꯅꯨꯄꯥꯗꯨ ꯎꯕꯗ ꯂꯩꯔꯝꯂꯤ ꯃꯌꯥꯝ ꯑꯗꯨꯗꯤ ꯀꯤꯕꯅ ꯊꯛ ꯊꯛ ꯅꯤꯛꯄ ꯍꯥꯏꯕꯗꯨ ꯑꯣꯏꯅꯔꯝꯃꯤ꯫ ꯑꯗꯨꯕꯨ ꯂꯩꯁꯦꯝꯕꯗꯤ ꯅꯨꯄꯥꯗꯨꯕꯨ ꯃꯁꯛ ꯈꯪꯗꯕꯅ ꯀꯅꯥꯅꯣ ꯍꯥꯏꯅ ꯌꯦꯡꯗꯨꯅ ꯂꯩꯔꯝꯃꯤ꯫ "ꯑꯩꯒꯤ ꯃꯤꯡ ꯃꯩꯔꯤꯉꯝꯕ꯫ ꯊꯝꯕꯥꯜ ꯂꯩꯕꯨ ꯏꯐꯝꯗꯒꯤ ꯃꯨꯟꯒꯗꯕ ꯃꯇꯤꯛ ꯂꯩꯕ ꯀꯅꯥꯅꯣ ꯊꯣꯔꯛꯑꯣ?" ꯑꯁꯨꯝꯅ ꯂꯥꯎꯔꯛꯏ꯫ ꯃꯩꯔꯤꯉꯝꯕꯒꯤ ꯋꯥꯍꯩ ꯑꯗꯨꯗ ꯂꯩꯁꯦꯝꯕ ꯁꯥꯎꯅꯤꯡꯕꯗꯤ ꯐꯥꯎꯔꯝꯃꯤ꯫ ꯑꯗꯨꯕꯨ ꯃꯇꯣꯝꯇ ꯐꯥꯊꯖꯗꯨꯅ ꯀꯅꯥ ꯊꯣꯔꯛꯄꯅꯣ ꯍꯥꯏꯅ ꯌꯦꯡꯅꯕꯒꯤꯗꯃꯛ ꯉꯥꯏꯗꯨꯅ ꯑꯗꯨꯃꯛ ꯂꯩꯈ꯭ꯔꯦ꯫ ꯑꯃꯨꯛꯁꯨ ꯅꯣꯛꯂꯗꯨꯅ, "ꯑꯩꯒ ꯂꯝꯕꯥꯒꯗꯕ ꯀꯅꯥꯅꯣ? ꯅꯨꯄꯥ ꯊꯣꯛꯅ ꯑꯩꯒꯤ ꯃꯥꯡꯁꯤꯗ ꯂꯦꯞꯂꯔꯣ ꯂꯥꯎ!" ꯑꯁꯨꯝꯅ ꯌꯥꯝꯅ ꯅꯥꯄꯜ ꯑꯃꯒ ꯂꯣꯏꯅꯅ ꯍꯟꯗꯛꯃꯨꯛꯁꯨ ꯂꯥꯎꯔꯛꯏ꯫ ꯑꯗꯨꯕꯨ ꯇꯤꯜꯂꯤꯕ ꯃꯤꯌꯥꯝ ꯑꯗꯨ ꯑꯃꯒ ꯑꯃꯒ ꯃꯨꯔꯨꯝ ꯃꯨꯔꯨꯝ ꯋꯥꯔꯤ ꯁꯥꯟꯅꯗꯨꯅ ꯂꯩꯅꯔꯤ꯫ ꯂꯥꯏ ꯑꯃꯅ, "ꯆꯥꯎꯔꯕ ꯁꯥꯒꯩ ꯑꯃꯒꯤ ꯃꯇꯤꯛ ꯃꯒꯨꯟ ꯂꯩꯔꯕ ꯃꯥꯒꯕꯨ ꯀꯅꯥꯒ ꯂꯝꯕꯥꯅꯕ ꯉꯝꯒꯅꯤ ꯍꯥꯏꯒꯦ?" ꯑꯃꯅ ꯑꯃꯨꯛ ꯍꯥꯏꯔꯛꯏ, "ꯀꯗꯥꯏꯗꯒꯤꯅꯣꯗ, ꯇꯧꯒꯦꯗ ꯉꯝꯕ ꯃꯈꯣꯏꯒꯤ ꯁꯥꯒꯩꯅꯤ꯫ ꯑꯗꯨꯅ ꯊꯝꯕꯥꯜ ꯂꯩꯕꯨ ꯃꯩꯔꯤꯉꯝꯕꯅ ꯑꯗꯨꯝ ꯂꯧꯈ꯭ꯔꯗꯕꯅꯤ꯫" ꯑꯁꯨꯝꯅ ꯋꯥꯔꯤ ꯀꯌꯥ ꯁꯥꯟꯅꯔꯝꯃꯤ꯫ ꯃꯩꯔꯤꯉꯝꯕꯁꯨ ꯅꯣꯛꯐꯦꯠ ꯇꯧꯗꯨꯅ ꯊꯝꯕꯥꯜ ꯂꯩꯒꯤ ꯃꯄꯥ ꯅꯤꯡꯊꯧꯗ ꯌꯦꯡꯂꯗꯨꯅ, "ꯏꯅꯤꯡꯊꯧꯒꯤ ꯏꯆꯥꯁꯤꯕꯨ ꯑꯩꯉꯣꯟꯗ ꯊꯥꯖꯔꯝꯂꯕ ꯑꯁꯨꯝꯅ ꯇꯧꯔꯝꯂꯣꯏꯗꯕꯅꯤ꯫ ꯑꯩꯕꯨ ꯂꯝꯕꯥꯕꯤꯅꯕ ꯀꯅꯥꯝꯇ ꯂꯩꯇ꯭ꯔ ꯃꯥꯜꯂꯦ꯫" ꯑꯁꯨꯝꯅ ꯌꯥꯝꯅ ꯀꯔꯦꯝꯅꯅ ꯍꯥꯏꯔꯛꯂꯝꯃꯤ꯫ ꯊꯝꯕꯥꯜꯂꯩꯗꯤ ꯁꯥꯎꯅꯤꯡꯕꯅ ꯂꯣꯏꯔꯦ, ꯃꯈꯨꯠ ꯈꯨꯇꯨꯝ ꯑꯗꯨ ꯈꯪꯇꯥ ꯇꯥꯁꯤꯜꯂꯤ꯫ ꯇꯁꯦꯡꯅ ꯃꯥꯅ ꯃꯩꯔꯤꯉꯝꯕꯕꯨ ꯄꯥꯝꯗꯕꯅ ꯃꯄꯥ ꯅꯤꯡꯊꯧꯗ ꯀꯨꯝꯍꯩ ꯑꯁꯤ ꯁꯤꯟꯁꯦ ꯍꯥꯏꯅ ꯍꯥꯏꯈꯤꯕꯅꯤ꯫ ꯃꯩꯔꯤꯉꯝꯕ ꯊꯝꯕꯥꯜꯂꯩꯗ ꯃꯃꯤꯠ ꯑꯗꯨ ꯈꯥꯅ ꯌꯦꯡꯂꯛꯏ, ꯑꯗꯨꯒ, "ꯅꯍꯥꯟꯅ ꯑꯩꯅ ꯍꯥꯏꯕꯗ ꯌꯥꯔꯝꯕꯅ ꯍꯦꯟꯅ ꯐꯔꯝꯃꯣꯏꯗ꯭ꯔꯣ? ꯔꯥꯖꯀꯨꯃꯥꯔꯤ, ꯑꯩꯈꯣꯏꯒꯤ ꯂꯩꯕꯥꯛꯁꯤꯗ ꯃꯩꯔꯤꯉꯝꯕ ꯑꯩꯒ ꯂꯝꯕꯥꯕꯤꯅꯕ ꯀꯅꯥꯁꯨ ꯂꯩꯇꯦ ꯍꯥꯏꯕꯁꯦ꯫" ꯍꯧ, ꯋꯥꯗꯣ ꯍꯥꯏꯕ ꯂꯣꯏꯗ꯭ꯔꯤꯉꯩ, "ꯑꯩ ꯂꯩꯔꯤ", ꯑꯁꯨꯝꯅ ꯈꯨꯝꯂꯛꯏ꯫ ꯇꯤꯜꯂꯝꯂꯤꯕ ꯃꯤꯑꯣꯏ ꯑꯃꯗꯤ ꯃꯩꯔꯤꯉꯝꯕ ꯑꯃꯗꯤ ꯊꯝꯕꯥꯜꯂꯩꯁꯨ ꯏꯉꯛ ꯉꯛꯅ ꯈꯣꯟꯖꯦꯜ ꯑꯗꯨꯒꯤ ꯃꯥꯏꯀꯩꯗ ꯌꯦꯡꯂꯨꯕꯗ ꯂꯩꯁꯦꯝꯕꯅ ꯆꯤꯡꯂꯦꯝꯅ ꯂꯦꯞꯂꯒ ꯂꯩꯔꯝꯂꯤꯕꯗꯨ ꯍꯦꯛ ꯎꯔꯨꯔꯦ꯫ ꯊꯝꯕꯥꯜꯂꯩ ꯂꯩꯁꯦꯝꯕꯅ ꯃꯥꯒꯤꯗꯃꯛꯇ ꯆꯣꯡꯊꯣꯔꯛꯄꯁꯤ ꯎꯖꯕꯗ ꯃꯊꯃꯣꯏ ꯑꯗꯨ ꯄꯦꯟꯈꯤꯕꯅ ꯅꯣꯛꯐꯦꯠ ꯇꯧꯗꯨꯅ ꯂꯩꯁꯦꯝꯕꯒꯤ ꯃꯐꯝꯗ ꯌꯦꯡꯖꯔꯝꯃꯤ꯫ ꯊꯝꯕꯥꯜꯂꯩꯒꯤ ꯊꯃꯣꯏꯗꯁꯨ ꯂꯩꯁꯦꯝꯕꯕꯨꯗꯤ ꯅꯨꯡꯁꯤꯕ ꯐꯥꯎꯔꯤꯕꯅꯤ, ꯑꯗꯨꯕꯨ ꯅꯨꯄꯤ ꯑꯣꯏꯕꯤꯒꯤ ꯃꯄꯣꯛꯇ ꯄꯣꯛꯂꯨꯕꯅ ꯃꯊꯃꯣꯏꯒꯤ ꯑꯄꯥꯝꯕꯗꯨ ꯍꯥꯏꯗꯣꯛꯄ ꯉꯝꯈꯤꯗꯕꯅꯤ꯫ ꯉꯁꯤ ꯂꯩꯁꯦꯝꯕꯅ ꯊꯧꯅꯥ ꯐꯅ ꯃꯥꯒꯤꯗꯃꯛ ꯆꯥꯎꯔꯕ ꯁꯥꯒꯩꯒꯤ ꯃꯆꯥ ꯑꯣꯏꯔꯤꯕ ꯃꯩꯔꯤꯉꯝꯕ ꯃꯥꯅ ꯁꯤꯡꯅꯕꯁꯤ ꯎꯕꯗ ꯊꯝꯕꯥꯜꯂꯩꯒꯤ ꯊꯃꯣꯏꯗ ꯍꯦꯟꯅ ꯂꯩꯁꯦꯝꯕꯕꯨ ꯅꯨꯡꯁꯤꯈ꯭ꯔꯦ꯫ ꯃꯩꯔꯤꯉꯝꯕꯁꯨ ꯅꯣꯛꯂꯗꯨꯅ, "ꯑꯩꯒ ꯂꯝꯕꯥꯒꯅꯤ ꯍꯥꯏꯖꯕꯁꯨ ꯆꯥꯔꯤ꯫" ꯑꯁꯨꯝꯅ ꯃꯆꯤꯟꯅ ꯁꯣꯜꯂꯗꯨꯅ ꯃꯥꯁꯨ ꯂꯩꯁꯦꯝꯕꯒ ꯂꯝꯕꯥꯅꯕ ꯁꯦꯝ ꯁꯥꯕ ꯂꯣꯏꯈꯔꯦ꯫ ꯂꯩꯁꯦꯝꯕ ꯑꯃꯗꯤ ꯃꯩꯔꯤꯉꯝꯕ ꯃꯈꯣꯏ ꯑꯅꯤꯃꯛ ꯁꯦꯝ ꯁꯥꯕ ꯂꯣꯏꯔꯗꯨꯅ ꯃꯈꯨꯠꯇ ꯈꯨꯠꯂꯥꯏ ꯆꯦꯠꯅ ꯄꯥꯏꯅꯗꯨꯅ ꯈꯣꯡꯐꯝ ꯁꯦꯝꯗꯨꯅ ꯂꯩꯅꯔꯤ꯫ ꯂꯝꯕꯥꯅꯕ ꯌꯥꯔꯦ ꯍꯥꯏꯅ ꯍꯦꯛ ꯂꯥꯎꯊꯣꯔꯛꯄꯒ ꯑꯀꯟꯕ ꯐꯪꯅ ꯃꯌꯥꯝ ꯃꯃꯥꯡ ꯑꯗꯨꯗ ꯑꯅꯤꯗꯨ ꯂꯝꯕꯥꯅꯔꯛꯏ꯫ ꯂꯩꯁꯦꯝꯕꯒꯤ ꯊꯥꯡꯍꯥꯏ ꯑꯃꯨꯛꯇ ꯉꯥꯛꯄ ꯉꯝꯗ ꯃꯩꯔꯤꯉꯝꯕ ꯂꯥꯞꯅ ꯂꯥꯞꯅ ꯄꯥꯏꯊꯣꯛꯂꯝꯃꯤ꯫ ꯃꯩꯔꯤꯉꯝꯕꯁꯨ ꯂꯩꯁꯦꯝꯕꯒꯤ ꯃꯄꯥꯡꯒꯜ ꯀꯟꯕ ꯑꯃꯗꯤ ꯃꯇꯤꯛ ꯃꯊꯧꯅꯥ ꯑꯁꯤ ꯎꯕꯗ ꯑꯉꯛꯄ ꯑꯃ ꯐꯥꯎꯔꯝꯃꯤ꯫ ꯊꯝꯕꯥꯜꯂꯩꯁꯨ ꯂꯩꯁꯦꯝꯕꯅ ꯑꯗꯨꯝꯅ ꯄꯥꯡꯒꯜ ꯁꯛꯇꯤ ꯂꯩꯔꯝꯒꯅꯤ ꯈꯪꯗꯕꯅꯤꯅ ꯃꯌꯥ ꯀꯥꯕ ꯃꯈꯩ ꯂꯩꯁꯦꯝꯕꯕꯨ ꯌꯦꯡꯖꯔꯤ꯫ ꯊꯝꯕꯥꯜꯂꯩꯗ ꯅꯠꯇꯅ ꯀꯨꯝꯍꯩ ꯌꯦꯡꯂꯤ ꯃꯌꯥꯝ ꯑꯗꯨꯁꯨ ꯑꯉꯛꯄ ꯑꯃꯒ ꯂꯣꯏꯅꯅ ꯂꯩꯁꯦꯝꯕꯕꯨ ꯌꯦꯡꯂꯝꯃꯤ꯫ ꯑꯁꯨꯝ ꯑꯁꯨꯝ ꯂꯝꯕꯥꯅꯔꯛꯄꯅ ꯂꯩꯁꯦꯝꯕꯅ ꯌꯥꯜꯂꯛꯄ ꯊꯥꯡ ꯑꯗꯨ ꯉꯥꯛꯅꯕ ꯍꯣꯠꯅꯕꯗ ꯃꯩꯔꯤꯉꯝꯕꯒꯤ ꯊꯥꯡꯁꯥꯡꯗꯨ ꯂꯥꯞꯅ ꯄꯥꯏꯊꯣꯛꯇꯨꯅ ꯇꯥꯈ꯭ꯔꯦ꯫ ꯆꯠꯅꯕꯤ ꯀꯥꯏꯗꯅ ꯂꯩꯁꯦꯝꯕꯁꯨ ꯃꯈꯨꯠꯇꯒꯤ ꯈꯨꯠꯂꯥꯏ ꯊꯥꯗꯣꯛꯂꯗꯨꯅ, "ꯈꯨꯠꯂꯥꯏꯒꯤ ꯆꯥꯡꯌꯦꯡꯅꯕ ꯂꯣꯏꯔꯕꯅꯤꯅ ꯄꯥꯡꯒꯜ ꯁꯛꯇꯤ ꯑꯃꯨꯛ ꯌꯦꯡꯅꯔꯁꯤ꯫" ꯑꯁꯨꯝꯅ ꯃꯩꯔꯤꯉꯝꯕꯕꯨ ꯌꯦꯡꯂꯗꯨꯅ ꯍꯥꯏꯔꯛꯂꯝꯃꯤ꯫ ꯃꯩꯔꯦꯡ ꯑꯃꯁꯨ ꯌꯥꯔꯗꯨꯅ ꯑꯅꯤꯗꯨ ꯄꯥꯡꯒꯜ ꯁꯛꯇꯤ ꯑꯃꯨꯛ ꯆꯥꯡꯌꯦꯡꯅꯔꯛꯂꯦ꯫ ꯈꯨꯠꯂꯥꯏ ꯌꯥꯎꯗꯅ ꯄꯥꯡꯒꯜ ꯁꯛꯇꯤ ꯆꯥꯡꯌꯦꯡꯅꯕꯗꯁꯨ ꯂꯩꯁꯦꯝꯕꯅ ꯃꯩꯔꯦꯡꯉꯝꯕꯕꯨ ꯂꯥꯛꯆꯕ ꯍꯦꯜꯂꯛꯏ꯫ ꯃꯩꯔꯦꯡꯉꯝꯕꯁꯨ ꯃꯥꯒꯤ ꯂꯩꯖꯕ ꯄꯥꯡꯒꯜ ꯁꯛꯇꯤ ꯀꯌꯥ ꯄꯨꯊꯣꯛꯇꯨꯅ ꯃꯥꯌꯣꯛꯅꯔꯕꯁꯨ ꯂꯩꯁꯦꯝꯕꯒꯤ ꯃꯈꯨꯠꯇ ꯃꯩꯔꯦꯡꯉꯝꯕ ꯃꯥꯏꯊꯤꯕ ꯅꯪꯂꯝꯃꯤ꯫ ꯑꯗꯨꯝꯅ ꯂꯩꯁꯦꯝꯕꯅ ꯃꯥꯏ ꯄꯥꯛꯄꯗꯨ ꯎꯕꯗ ꯊꯝꯕꯥꯜꯂꯩꯗꯤ ꯃꯥꯏꯊꯣꯡꯗ ꯃꯃꯣꯟ ꯃꯤꯅꯣꯛ ꯅꯣꯛꯈꯔꯦ꯫ ꯂꯩꯁꯦꯝꯕꯒ ꯂꯝꯕꯥꯅꯕ ꯉꯝꯕ ꯑꯃꯠꯇ ꯂꯩꯇ꯭ꯔꯗꯨꯅ ꯃꯤꯌꯥꯝ ꯈꯪꯅ ꯊꯝꯕꯥꯜꯂꯩ ꯑꯃꯗꯤ ꯂꯩꯁꯦꯝꯕ ꯂꯩꯕꯥꯛ ꯄꯨꯡꯖꯥꯎ ꯊꯤꯜꯂꯗꯨꯅ ꯂꯨꯍꯣꯡꯂꯝꯃꯤ꯫ ꯂꯩꯁꯦꯝꯕꯁꯨ ꯃꯥꯒꯤ ꯊꯝꯕꯥꯜꯂꯩꯕꯨ ꯄꯨꯗꯨꯅ ꯃꯕꯣꯛ ꯍꯅꯨꯕꯤꯒꯤ ꯃꯅꯥꯛꯇ ꯂꯥꯛꯂꯝꯃꯤ꯫ ꯍꯅꯨꯕꯤꯗꯨꯁꯨ ꯍꯔꯥꯎꯅ ꯂꯩꯁꯦꯝꯕ ꯑꯃꯗꯤ ꯊꯝꯕꯥꯜꯂꯩꯕꯨ ꯄꯊꯥꯗ ꯀꯣꯟꯁꯤꯟꯕꯤꯔꯝꯃꯤ꯫ ꯑꯁꯨꯝꯅ ꯂꯩꯁꯦꯝꯕ ꯑꯃꯗꯤ ꯊꯝꯕꯥꯜꯂꯩ ꯑꯍꯜ ꯑꯣꯏꯔꯕꯤ ꯍꯅꯨꯕꯤꯗꯨꯒꯤ ꯃꯅꯥꯛꯇ ꯅꯣꯡꯃ ꯅꯤꯅꯤ ꯂꯩꯔꯕꯒꯤ ꯇꯨꯡꯗ ꯃꯥꯂꯦꯝ ꯇꯥꯏꯕꯪꯄꯥꯜꯗ ꯑꯃꯨꯛ ꯍꯟꯅꯕ ꯊꯧꯔꯥꯡꯂꯤꯉꯩ, ꯃꯩꯔꯦꯡꯉꯝꯕ ꯃꯥꯅ ꯃꯥꯒꯤ ꯌꯥꯝꯂꯕ ꯈꯣꯡꯃꯤ ꯂꯥꯟꯃꯤ ꯀꯌꯥꯒ ꯂꯣꯏꯅꯅ ꯂꯥꯛꯇꯨꯅ ꯂꯩꯁꯦꯝꯕꯒꯤ ꯃꯊꯛꯇ ꯂꯥꯟꯗꯥꯔꯛꯂꯝꯃꯤ꯫ ꯍꯅꯨꯕꯤꯗꯨꯅ, "ꯏꯁꯨ ꯅꯨꯄꯥ, ꯊꯤꯟꯊꯔꯒꯅꯨ, ꯅꯈꯣꯏ ꯑꯅꯤꯃꯛ ꯌꯥꯏꯕꯤ ꯆꯐꯨ ꯑꯁꯤ ꯄꯨꯗꯨꯅ ꯍꯜꯂꯣ꯫" ꯑꯁꯨꯝꯅ ꯍꯥꯏꯗꯨꯅ ꯌꯥꯏꯕꯤ ꯆꯐꯨ ꯑꯗꯨ ꯄꯤꯔꯛꯏ꯫ ꯂꯩꯁꯦꯝꯕꯅ, "ꯑꯕꯣꯛꯇꯤ ꯀꯔꯝ ꯇꯧꯒꯅꯤ?" ꯑꯁꯨꯝꯅ ꯍꯪꯂꯛꯏ꯫ "ꯏꯁꯨ ꯅꯨꯄꯥ, ꯊꯤꯟꯊꯕ ꯌꯥꯗ꯭ꯔꯦꯅꯦ, ꯑꯕꯣꯛꯀꯤꯗꯤ ꯀꯔꯤꯁꯨ ꯈꯟꯒꯅꯨꯅꯦ꯫" ꯑꯁꯨꯝꯅ ꯍꯥꯏꯔꯛꯏ꯫ ꯊꯝꯕꯥꯜꯂꯩ ꯑꯃꯗꯤ ꯂꯩꯁꯦꯝꯕ ꯌꯥꯏꯕꯤ ꯆꯐꯨ ꯑꯗꯨ ꯄꯥꯏꯗꯨꯅ ꯅꯝꯂꯝꯃꯤ꯫ ꯆꯩꯔꯛ ꯑꯁꯤꯗ ꯃꯩꯔꯦꯡꯉꯝꯕꯁꯨ ꯃꯥꯒꯤ ꯈꯣꯡꯃꯤ ꯂꯥꯟꯃꯤ ꯀꯌꯥ ꯑꯗꯨꯒ ꯂꯣꯏꯅꯅ ꯇꯦꯟ ꯀꯌꯥ ꯀꯥꯞꯁꯤꯜꯂꯛꯄꯅꯤ꯫ ꯑꯗꯨꯕꯨ ꯌꯥꯏꯕꯤ ꯆꯐꯨ ꯑꯗꯨꯗꯒꯤ ꯂꯪꯂꯕ ꯃꯉꯥꯜ ꯑꯃ ꯐꯨꯗꯣꯔꯛꯇꯨꯅ ꯊꯝꯕꯥꯜꯂꯩ ꯑꯃꯗꯤ ꯂꯩꯁꯦꯝꯕꯁꯨ ꯆꯤꯡꯁꯤꯟꯈ꯭ꯔꯦ꯫ ꯂꯩꯁꯦꯝꯕ ꯑꯃꯗꯤ ꯊꯝꯕꯥꯜꯂꯩ ꯁꯅꯥ ꯈꯣꯡꯅꯥꯡ ꯄꯥꯝꯕꯤ ꯑꯗꯨꯒꯤ ꯃꯈꯣꯡꯗ ꯑꯃꯨꯛ ꯍꯟꯅ ꯊꯣꯔꯛꯏ꯫ ꯂꯩꯁꯦꯝꯕꯗꯤ ꯑꯃꯨꯛ ꯍꯟꯅ ꯃꯤꯔꯝꯂꯦꯟ ꯑꯁꯤꯗ ꯍꯟꯖꯔꯛꯄ ꯐꯪꯖꯕꯁꯤꯗ ꯍꯔꯥꯎꯅ, "ꯊꯝꯕꯥꯜꯂꯩ, ꯑꯩꯈꯣꯏ ꯑꯃꯨꯛ ꯍꯟꯅ ꯃꯥꯂꯦꯝ ꯇꯥꯏꯕꯪꯄꯥꯟꯗ ꯍꯜꯂꯛꯂꯕꯅꯤ꯫ ꯅꯪꯕꯨ ꯁꯣꯏꯗꯅ ꯑꯩꯒꯤ ꯏꯃꯥꯒꯤ ꯃꯅꯥꯛꯇ ꯄꯨꯗꯨꯅ ꯁꯛ ꯇꯥꯛꯀꯅꯤ꯫" ꯁꯤ ꯍꯥꯏꯗꯨꯅ ꯍꯔꯥꯎꯅ ꯊꯝꯕꯥꯜꯂꯩꯗ ꯌꯦꯡꯂꯛꯄ ꯃꯇꯝꯗ ꯊꯝꯕꯥꯜꯂꯩꯒꯤ ꯃꯁꯥ ꯑꯗꯨ ꯂꯩꯁꯦꯝꯕꯒꯤ ꯃꯊꯛꯇ ꯍꯥꯏꯊꯔꯛꯏ꯫ ꯂꯩꯁꯦꯝꯕ ꯊꯝꯕꯥꯜꯂꯩꯕꯨ ꯀꯣꯟꯈꯠꯂꯗꯨꯅ, "ꯊꯝꯕꯥꯜꯂꯩ, ꯊꯝꯕꯥꯜꯂꯩ, ꯅꯪ ꯀꯩꯗꯧꯔꯒꯦ?" ꯁꯤ ꯍꯥꯏꯗꯨꯅ ꯊꯝꯕꯥꯜꯂꯩꯕꯨ ꯀꯣꯟꯈꯠꯄꯤꯔꯝꯃꯤ꯫ ꯊꯝꯕꯥꯜꯂꯩꯒꯤ ꯅꯪꯒꯜ ꯑꯗꯣꯝꯗ ꯆꯣꯠ ꯆꯣꯠ ꯂꯥꯎꯕ ꯑꯃ ꯊꯦꯡꯅꯩ ꯍꯥꯏꯗꯨꯅ ꯂꯩꯁꯦꯝꯕ ꯃꯈꯨꯠ ꯑꯗꯨꯅ ꯌꯦꯡꯂꯨꯕꯗ ꯏꯈꯦꯡ ꯑꯣꯏꯗꯨꯅ ꯂꯩꯔꯝꯃꯤ꯫ ꯂꯩꯁꯦꯝꯕꯅ ꯊꯝꯕꯥꯜ ꯂꯩꯒꯤ ꯅꯪꯒꯜ ꯑꯗꯣꯝꯗ ꯌꯦꯡꯂꯨ ꯃꯇꯝꯗꯗꯤ, ꯃꯩꯔꯦꯡꯉꯝꯕ ꯑꯃꯗꯤ ꯃꯥꯒꯤ ꯈꯣꯡꯃꯤ ꯂꯥꯟꯃꯤ ꯀꯌꯥꯅ ꯀꯥꯞꯂꯛꯄ ꯇꯦꯟꯖꯩ ꯑꯅꯤ ꯊꯝꯕꯥꯜ ꯂꯩꯒꯤ ꯃꯅꯪꯒꯜꯗ ꯄꯥꯜꯂꯒ ꯂꯩꯔꯝꯂꯦ꯫ ꯂꯩꯁꯦꯝꯕ ꯇꯧꯐꯝ ꯈꯪꯗ꯭ꯔꯗꯨꯅ ꯀꯞꯅ ꯀꯞꯅ, "ꯊꯝꯕꯥꯜꯂꯩ, ꯁꯦ, ꯅꯪ ꯀꯩꯁꯨ ꯇꯧꯔꯣꯏ, ꯁꯦ, ꯁꯦ, ꯇꯥꯕ꯭ꯔꯣ?" ꯁꯤ ꯍꯥꯏꯗꯨꯅ ꯊꯝꯕꯥꯜꯂꯩꯕꯨ ꯊꯥꯡꯒꯠꯂꯒ ꯄꯨꯒꯦ ꯇꯧꯕꯗ ꯊꯝꯕꯥꯜꯂꯩꯅ, "ꯄꯥꯝꯃꯨꯕ, ꯑꯩꯒꯤꯗꯃꯛ ꯀꯔꯤꯁꯨ ꯋꯥꯕꯤꯒꯅꯨ꯫ ꯅꯨꯡꯁꯤꯕ ꯅꯪꯕꯨ ꯊꯥꯗꯣꯛꯇꯨꯅ ꯑꯩ ꯃꯐꯝ ꯀꯩꯗꯁꯨ ꯆꯠꯂꯣꯏ꯫ ꯅꯪꯒꯤ ꯅꯅꯥꯛꯇ ꯑꯗꯨꯃꯛ ꯂꯦꯡꯗꯅ ꯑꯩ ꯂꯩꯈꯤꯒꯅꯤ꯫ ꯑꯗꯨꯕꯨ ꯅꯪꯒꯤ ꯁꯦꯕꯥ ꯃꯇꯣꯟ ꯂꯣꯝꯅ, ꯃꯇꯣꯟ ꯂꯣꯝꯅ ꯇꯧꯕ ꯉꯝꯈꯤꯗ꯭ꯔꯦ꯫ ꯑꯩꯅ ꯅꯪꯒꯤ ꯁꯦꯕꯥ ꯃꯄꯨꯡ ꯐꯥꯅ ꯇꯧꯈꯤꯗ꯭ꯔꯦ ꯍꯥꯏꯗꯨꯅ, ꯄꯥꯝꯃꯨꯕ, ꯅꯪꯅ ꯅꯅꯥꯎ ꯑꯣꯏꯕꯤ ꯑꯩꯕꯨꯗꯤ ꯋꯥꯔꯧꯒꯅꯨꯀꯣ, ꯄꯥꯝꯃꯨꯕ꯫" ꯑꯁꯨꯝꯅ ꯀꯞꯅ ꯀꯞꯅ ꯋꯥꯅ ꯍꯥꯏꯔꯛꯂꯝꯃꯤ꯫ ꯂꯩꯁꯦꯝꯕꯁꯨ ꯀꯞꯅ ꯀꯞꯅ, "ꯊꯝꯕꯥꯜꯂꯩ, ꯅꯪ ꯀꯩꯁꯨ ꯇꯧꯔꯣꯏ꯫ ꯁꯦ, ꯅꯪꯒꯤꯗꯃꯛ ꯑꯩ ꯂꯩꯔꯤꯁꯤꯗꯤ꯫" ꯁꯤ ꯍꯥꯏꯗꯨꯅ ꯊꯝꯕꯥꯜꯂꯩꯕꯨ ꯊꯥꯡꯒꯠꯇꯨꯅ ꯄꯨꯕ ꯍꯧꯔꯛꯄꯗ ꯊꯝꯕꯥꯜꯂꯩꯗꯤ ꯑꯔꯣꯏꯕ ꯍꯥꯏꯕꯗꯨ ꯑꯣꯏꯈ꯭ꯔ ꯃꯥꯜꯂꯦ꯫ ꯃꯆꯤ ꯂꯦꯡꯗ ꯃꯁꯥꯗꯨ ꯄꯗ꯭ꯔꯥꯛ ꯄꯗ꯭ꯔꯥꯛ ꯇꯥꯈ꯭ꯔꯦ꯫ ꯂꯩꯁꯦꯝꯕꯁꯨ ꯀꯞꯅ ꯀꯞꯅ, "ꯊꯝꯕꯥꯜꯂꯩ, ꯁꯦ, ꯊꯝꯕꯥꯜꯂꯩ, ꯃꯤꯠ ꯄꯥꯡꯉꯨ꯫ ꯅꯪꯕꯨ ꯑꯩ ꯊꯥꯗꯣꯛꯇꯨꯅ ꯃꯐꯝ ꯀꯩꯗꯁꯨ ꯆꯠꯂꯣꯏ ꯍꯥꯏꯔꯝꯕꯗꯥꯏꯅꯦ? ꯁꯦ, ꯃꯤꯠ ꯄꯥꯡꯉꯣ ꯊꯝꯕꯥꯜꯂꯩ, ꯁꯦ, ꯃꯤꯠ ꯄꯥꯡꯊꯣꯛꯎꯁꯦ, ꯅꯃꯤꯠ ꯄꯥꯡꯉꯨꯁꯦ, ꯃꯤꯠ ꯄꯥꯡꯉꯣ꯫" ꯁꯤ ꯍꯥꯏꯗꯨꯅ ꯊꯝꯕꯥꯜꯂꯩꯒꯤ ꯊꯋꯥꯏ ꯌꯥꯎꯗ꯭ꯔꯕ ꯍꯛꯆꯥꯡ ꯑꯗꯨ ꯀꯣꯟꯗꯨꯅ ꯀꯞꯆꯔꯤ꯫ ꯊꯝꯕꯥꯜꯂꯩꯒꯤ ꯍꯛꯆꯥꯡ ꯑꯗꯨꯁꯨ ꯂꯪꯂꯕ ꯃꯉꯥꯜ ꯀꯌꯥ ꯑꯣꯟꯗꯨꯅ ꯃꯥꯂꯦꯝꯊꯛꯇ ꯇꯞꯅ ꯇꯞꯅ ꯄꯥꯏꯈꯠꯈꯤꯗꯨꯅ ꯃꯥꯡꯈꯤꯔꯝꯃꯤ꯫ ꯂꯩꯁꯦꯝꯕꯁꯨ ꯊꯝꯕꯥꯜꯂꯩꯕꯨ ꯀꯧꯗꯨꯅ ꯃꯊꯃꯣꯏ ꯁꯣꯛꯅ ꯂꯩꯔꯤꯉꯩ, ꯂꯩꯕꯥꯛꯁꯤꯒꯤ ꯃꯤꯆꯝ ꯀꯌꯥꯅ ꯀꯞꯅ ꯂꯥꯎꯅꯗꯨꯅ ꯆꯦꯟꯅꯔꯤꯕꯗꯨ ꯎꯔꯗꯨꯅ, ꯆꯪꯁꯤꯜꯂꯛꯄ ꯃꯇꯝꯗ ꯃꯤꯑꯣꯏ ꯈꯔꯅ ꯃꯤꯆꯝ ꯄ꯭ꯔꯖꯥ ꯃꯤꯌꯥꯝ ꯑꯗꯨꯕꯨ ꯇꯥꯟꯅ ꯇꯥꯟꯅꯗꯨꯅ ꯍꯥꯠꯂꯤꯕꯗꯨ ꯎꯕꯗꯒꯤ, ꯂꯩꯁꯦꯝꯕꯁꯨ ꯈꯪꯁꯥꯎ ꯁꯥꯎꯗꯨꯅ ꯆꯦꯟꯁꯤꯟꯈꯤꯗꯨꯅ ꯂꯥꯟꯃꯤ ꯑꯃꯗꯒꯤ ꯊꯥꯡꯁꯥꯡ ꯑꯃ ꯃꯨꯟꯗꯨꯅ ꯂꯥꯟꯃꯤ ꯑꯃ ꯂꯨꯔꯦꯟ ꯀꯛꯇꯨꯅ ꯍꯥꯠꯂꯝꯃꯤ꯫ ꯑꯗꯨꯒ, "ꯂꯥꯟ ꯍꯥꯏꯕ ꯅꯪꯅꯅꯤ ꯑꯩꯒꯤ ꯊꯝꯕꯥꯜꯂꯩꯕꯨ ꯏꯐꯝꯗꯒꯤ ꯁꯦꯠꯇꯨꯅ ꯄꯨꯈ꯭ꯔꯤꯕꯁꯦ꯫" ꯁꯤ ꯍꯥꯏꯔꯝꯂꯒ ꯌꯥꯝ ꯁꯥꯎꯅ ꯂꯩꯁꯦꯝꯕ ꯑꯉꯥꯎꯕ ꯑꯃꯒꯤ ꯃꯇꯧꯒꯨꯝꯅ ꯃꯅꯥꯛꯇ ꯆꯪꯂꯛꯄ ꯂꯥꯟꯃꯤ ꯀꯌꯥ ꯂꯦꯞꯇꯅ ꯍꯥꯠꯂꯛꯂꯝꯃꯤ꯫ ꯈꯥꯕ ꯅꯤꯡꯊꯧꯁꯨ ꯃꯥꯒꯤ ꯂꯥꯟꯃꯤ ꯀꯌꯥꯒ ꯂꯣꯏꯅꯅ ꯄꯤꯕꯥꯔꯦꯜ ꯑꯃꯗꯤ ꯊꯧꯅꯥꯒꯤ ꯂꯥꯟꯃꯤ ꯀꯌꯥꯒ ꯂꯥꯟꯊꯦꯡꯅꯔꯝꯃꯤ꯫ ꯃꯈꯣꯏ ꯑꯅꯤ ꯆꯪꯗꯨꯅ ꯂꯥꯟꯗꯥꯔꯛꯄꯅ ꯈꯥꯕꯒꯤ ꯄꯥꯡꯒꯜ ꯂꯩꯇ꯭ꯔꯗꯨꯅ ꯄꯤꯕꯥꯔꯦꯜ ꯑꯃꯗꯤ ꯊꯧꯅꯥꯅ ꯈꯥꯕꯕꯨ ꯐꯥꯔꯝꯃꯤ꯫ ꯄꯤꯕꯥꯔꯦꯜꯅ ꯅꯣꯛꯂꯗꯨꯅ, "ꯅꯉꯛ ꯀꯟꯗꯨꯅ ꯅꯤꯡꯊꯧ ꯈꯨꯕꯝ, ꯏꯐꯝꯗ ꯁꯤꯗꯧ ꯌꯥꯈꯤꯗꯕꯒꯤ ꯃꯍꯩ ꯉꯁꯤꯗꯤ ꯀꯔꯤ ꯊꯣꯛꯂꯦ? ꯅꯉꯛ ꯀꯟꯕ ꯅꯪꯒꯤ ꯅꯉꯛ ꯑꯁꯦ ꯑꯩꯒꯤ ꯊꯥꯡꯁꯥꯡ ꯑꯁꯤꯅ ꯀꯛꯄ ꯇꯥꯕꯅꯤ꯫" ꯁꯤ ꯍꯥꯏꯗꯨꯅ ꯄꯤꯕꯥꯔꯦꯜ ꯃꯥꯒꯤ ꯊꯥꯡꯁꯥꯡ ꯑꯗꯨ ꯋꯥꯡꯅ ꯍꯥꯏꯒꯠꯂꯛꯏ꯫ ꯇꯥꯟꯖꯥꯁꯤꯗ ꯂꯥꯟꯃꯤ ꯑꯃ ꯆꯦꯜꯂꯛꯇꯨꯅ ꯂꯩꯁꯦꯝꯕꯅ ꯃꯈꯣꯏꯒꯤ ꯂꯥꯟꯃꯤ ꯇꯨꯝꯅ ꯍꯥꯠꯈ꯭ꯔꯦ ꯍꯥꯏꯅ ꯄꯥꯎꯗꯝꯂꯝꯃꯤ꯫ ꯄꯤꯕꯥꯔꯦꯜ, ꯊꯧꯅꯥ ꯑꯃꯗꯤ ꯈꯥꯕꯁꯨ ꯑꯉꯛꯄ ꯑꯃ ꯄꯣꯛꯂꯝꯃꯤ꯫ ꯊꯧꯅꯥꯅ, "ꯍꯩ, ꯍꯧꯖꯤꯛ ꯐꯥꯒꯤ ꯇꯧꯕꯒꯤ ꯃꯇꯝ ꯅꯠꯇꯦꯅꯦ꯫" ꯑꯁꯨꯝꯅ ꯁꯥꯎꯅ ꯍꯥꯏꯔꯛꯏ꯫ ꯂꯥꯟꯃꯤ ꯑꯗꯨꯁꯨ ꯀꯞꯅ ꯀꯞꯅ, "ꯏꯅꯤꯡꯊꯧ, ꯅꯅꯥꯏꯒꯤ ꯋꯥꯁꯦ ꯊꯥꯖꯕꯤꯌꯨ꯫ ꯂꯩꯁꯦꯝꯕ ꯃꯥꯅ ꯃꯈꯨꯠꯇ ꯆꯥꯎꯔꯕ ꯊꯥꯡꯄꯥꯛ ꯑꯃ ꯄꯥꯏꯗꯨꯅ ꯑꯩꯈꯣꯏꯒꯤ ꯂꯥꯟꯃꯤ ꯀꯌꯥꯒꯤ ꯃꯊ꯭ꯋꯥꯏ ꯂꯧꯈ꯭ꯔꯦ꯫ ꯃꯐꯝ ꯑꯗꯣꯝꯗ ꯃꯍꯥꯛ ꯂꯩꯍꯧꯔꯤꯕꯅꯤ꯫ ꯁꯣꯝꯗ ꯃꯍꯥꯛ ꯂꯥꯛꯎꯔꯕꯅꯤ, ꯏꯅꯤꯡꯊꯧ꯫" ꯑꯁꯨꯝꯅ ꯄꯥꯎꯗꯝꯂꯤꯉꯩ ꯂꯩꯁꯦꯝꯕ ꯆꯥꯎꯔꯕ ꯊꯥꯡꯄꯥꯛ ꯑꯃ ꯄꯥꯏꯗꯨꯅ ꯂꯥꯎ ꯈꯣꯡꯗꯨꯅ ꯃꯥꯒꯤ ꯂꯥꯟꯃꯤ ꯀꯌꯥ ꯍꯥꯠꯂꯗꯨꯅ ꯃꯈꯣꯏ ꯇꯝꯅ ꯆꯦꯟꯁꯤꯜꯂꯛꯂꯤꯕꯗꯨ ꯄꯤꯕꯥꯔꯦꯜ, ꯊꯧꯅꯥ ꯑꯃꯗꯤ ꯈꯥꯕꯅꯁꯨ ꯎꯔꯦ꯫ ꯄꯤꯕꯥꯔꯦꯜ ꯑꯃꯗꯤ ꯊꯧꯅꯥꯗꯤ ꯑꯉꯛꯄ ꯑꯃ ꯑꯣꯏꯈ꯭ꯔꯦ ꯂꯩꯁꯦꯝꯕꯒꯤ ꯃꯇꯧ ꯑꯗꯨ ꯎꯕꯗ꯫ ꯑꯗꯨꯕꯨ ꯈꯥꯕꯗꯤ ꯑꯗꯨꯃꯛ ꯈꯪꯂꯦ, ꯂꯩꯁꯦꯝꯕꯅ ꯃꯇꯤꯛ ꯃꯒꯨꯟ ꯂꯩꯔꯕ ꯌꯥꯏꯕꯤ ꯆꯐꯨ ꯑꯗꯨ ꯁꯤꯖꯤꯟꯅꯈ꯭ꯔꯦ ꯍꯥꯏꯕ꯫ ꯂꯩꯁꯦꯝꯕꯁꯨ ꯂꯦꯞꯇꯅ ꯂꯥꯟꯃꯤ ꯀꯌꯥ ꯀꯌꯥ ꯍꯥꯠ ꯍꯥꯠꯂꯒ ꯆꯪꯁꯤꯜꯂꯛꯇꯨꯅ ꯄꯤꯕꯥꯔꯦꯜ ꯑꯃꯗꯤ ꯊꯧꯅꯥꯕꯨ ꯄꯨꯟꯗꯨꯅ ꯐꯥꯈ꯭ꯔꯦ꯫ ꯂꯩꯕꯥꯛ ꯄ꯭ꯔꯖꯥ ꯃꯤꯌꯥꯝꯁꯨ ꯈꯥꯕꯒꯤ ꯀꯣꯅꯨꯡ ꯇꯝꯅ ꯑꯉꯛꯄ ꯑꯃꯒ ꯂꯣꯏꯅꯅ ꯆꯦꯟꯅꯔꯛꯏ꯫ ꯁꯣꯜꯂꯕꯤ ꯂꯩꯁꯦꯝꯕꯒꯤ ꯃꯃꯥ ꯂꯩꯍꯥꯎꯁꯨ ꯃꯆꯥ ꯍꯜꯂꯛꯂꯦ ꯇꯥꯕꯗ ꯁꯣꯜꯂꯤ ꯁꯣꯜꯂꯤ ꯃꯆꯥꯒꯤ ꯃꯅꯥꯛ ꯇꯝꯅ ꯂꯥꯛꯄꯗꯗꯤ ꯏꯈꯦꯡꯅ ꯃꯁꯥ ꯄꯨꯝꯕ ꯂꯨꯞꯂꯗꯨꯅ ꯃꯈꯨꯠꯇ ꯆꯥꯎꯔꯕ ꯊꯕꯥꯛ ꯑꯃ ꯄꯥꯏꯗꯨꯅ ꯂꯩꯁꯦꯝꯕꯅ ꯊꯧꯅꯥ ꯐꯅ ꯂꯦꯞꯂꯒ ꯂꯩꯔꯝꯂꯤꯕꯗꯨ ꯎꯔꯦ꯫ ꯂꯩꯁꯦꯝꯕ ꯃꯃꯥꯕꯨ ꯎꯕꯗ ꯃꯃꯥꯒꯤ ꯃꯈꯣꯡ ꯁꯣꯛꯅ ꯈꯨꯔꯨꯝꯖꯩ꯫ ꯂꯩꯍꯥꯎꯅ, "ꯏꯃꯥꯒꯤ ꯕꯨꯡꯉꯣ, ꯅꯪꯕꯨ ꯅꯨꯃꯤꯠ ꯍꯨꯝꯅꯤ ꯑꯁꯦ ꯀꯗꯥꯏꯗ ꯂꯩꯔꯨꯕꯒꯦ? ꯏꯃꯥꯕꯨ ꯅꯪꯅ ꯑꯁꯨꯛ ꯋꯥꯍꯜꯂꯤꯕꯁꯦ ꯀꯔꯤꯒꯤꯅꯣ?" ꯑꯁꯨꯝꯅ ꯃꯆꯥꯕꯨ ꯆꯩꯖꯔꯝꯃꯤ꯫ "ꯏꯃꯥ, ꯅꯆꯥꯅ ꯅꯨꯃꯤꯠ ꯍꯨꯝꯅꯤ ꯀꯗꯥꯏꯗ ꯂꯩꯔꯤꯕꯅꯣ ꯍꯥꯏꯕꯗꯣ ꯏꯃꯥꯒꯤ ꯃꯐꯝꯗ ꯁꯣꯏꯗꯅ ꯇꯝꯖꯒꯦ꯫" ꯑꯁꯨꯝꯅ ꯍꯥꯏꯔꯝꯂꯒ ꯂꯩꯕꯥꯛ ꯄ꯭ꯔꯖꯥ ꯃꯤꯌꯥꯝ ꯑꯃꯗꯤ ꯄꯤꯕꯥꯔꯦꯜ ꯑꯃꯗꯤ ꯊꯧꯅꯥꯗ ꯅꯠꯇꯅ ꯅꯤꯡꯊꯧ ꯈꯥꯕꯁꯨ ꯌꯥꯎꯅ ꯌꯦꯡꯂꯗꯨꯅ ꯂꯩꯁꯦꯝꯕꯅ, "ꯉꯁꯤ ꯍꯥꯏꯕ ꯅꯨꯃꯤꯠ ꯑꯁꯤꯗꯒꯤ ꯂꯩꯕꯥꯛ ꯑꯁꯤꯒꯤ ꯅꯤꯡꯊꯧ ꯑꯩꯅ ꯑꯣꯏꯔꯅꯤ꯫ ꯉꯁꯤ ꯍꯥꯏꯕ ꯅꯨꯃꯤꯠ ꯑꯁꯤꯗꯒꯤ ꯂꯩꯕꯥꯛ ꯑꯁꯤꯗ ꯂꯥꯟ, ꯍꯥꯠꯅ ꯁꯨꯅꯕ ꯑꯃꯗꯤ ꯈꯠꯅ ꯆꯩꯅꯕ ꯑꯃꯠꯇ ꯇꯧꯕ ꯌꯥꯔꯣꯏ꯫ ꯀꯔꯤꯒꯨꯝꯕ ꯑꯩꯒꯤ ꯋꯥꯕꯨ ꯊꯧꯋꯥ ꯁꯥꯗꯗꯨꯅ ꯑꯩꯒꯤ ꯃꯥꯌꯣꯛꯇ ꯊꯕꯛ ꯇꯧꯔꯛꯂꯕꯗꯤ, ꯈꯨꯗꯛꯇ ꯂꯨꯔꯦꯟ ꯀꯛꯇꯨꯅ ꯑꯉꯥꯡ ꯑꯣꯜꯍꯟꯒꯗꯕꯅꯤ ꯈꯪꯉꯨ꯫" ꯑꯁꯨꯝꯅ ꯂꯥꯎꯊꯣꯔꯛꯏ꯫ ꯂꯩꯕꯥꯛ ꯄ꯭ꯔꯖꯥ ꯃꯤꯌꯥꯝꯅꯁꯨ ꯂꯩꯁꯦꯝꯕꯒꯤ ꯌꯥꯊꯪ ꯄꯨꯝꯕ ꯀꯥꯏꯗꯅ ꯆꯠꯆꯒꯦ ꯍꯥꯏꯅ ꯃꯀꯣꯛ ꯅꯣꯟꯗꯨꯅ ꯈꯨꯔꯨꯝꯂꯝꯃꯤ꯫ ꯂꯩꯔꯤꯕ ꯂꯥꯟꯃꯤ ꯀꯌꯥ ꯑꯗꯨꯁꯨ ꯏꯅꯤꯡꯊꯧ ꯂꯩꯁꯦꯝꯕꯅ ꯌꯥꯏꯐꯔꯦ ꯍꯥꯏꯗꯨꯅ ꯂꯥꯎꯅꯔꯛꯂꯝꯃꯤ꯫ ꯑꯁꯨꯝꯅ ꯂꯩꯕꯥꯛ ꯑꯗꯨꯗ ꯄꯤꯕꯥꯔꯦꯜ, ꯊꯧꯅꯥ ꯑꯃꯗꯤ ꯈꯥꯕꯕꯨ ꯐꯝꯅꯥꯏꯕ ꯑꯣꯏꯅ ꯊꯝꯂꯒ ꯂꯩꯁꯦꯝꯕꯅ ꯅꯤꯡꯊꯧ ꯑꯣꯏꯅ ꯄꯥꯟꯈꯤꯔꯝꯃꯤ꯫ ꯁꯣꯜꯂꯕꯤ ꯃꯃꯥ ꯂꯩꯍꯥꯎꯁꯨ ꯃꯆꯥ ꯅꯤꯡꯊꯧ ꯑꯣꯏꯔꯕꯅꯤꯅ ꯑꯋꯥꯠ ꯑꯄꯥ ꯑꯃꯠꯇ ꯂꯩꯇꯅ ꯃꯅꯥꯏ ꯃꯁꯦꯟ ꯀꯌꯥꯅ ꯁꯦꯕꯥ ꯇꯧꯗꯨꯅ ꯅꯨꯡꯉꯥꯏꯅ ꯂꯩꯈꯤꯔꯝꯃꯤ꯫ ꯑꯗꯨꯕꯨ ꯂꯩꯁꯦꯝꯕꯒꯤ ꯋꯥꯈꯜꯗ ꯃꯥꯒꯤ ꯅꯨꯡꯁꯤꯔꯕꯤ ꯂꯥꯏꯔꯩꯄꯥꯛꯀꯤ ꯊꯝꯕꯥꯜ ꯂꯩꯕꯨꯗꯤ ꯉꯁꯤꯁꯨ ꯀꯥꯎꯕ ꯂꯩꯔꯝꯗꯦ꯫ ꯅꯨꯃꯤꯠ ꯈꯨꯗꯤꯡꯒꯤ ꯅꯣꯡꯆꯨꯞ ꯊꯪꯕꯗ ꯂꯩꯕ ꯁꯅꯥ ꯈꯣꯡꯅꯥꯡ ꯄꯥꯝꯕꯤ ꯑꯗꯨꯒꯤ ꯃꯈꯣꯡꯗ ꯂꯥꯛꯇꯨꯅ ꯃꯥꯒꯤ ꯅꯨꯡꯁꯤꯕꯤ ꯊꯝꯕꯥꯜ ꯂꯩꯕꯨ ꯇꯠꯇꯅ ꯅꯤꯡꯁꯤꯡꯖꯔꯝꯃꯤ꯫ ꯅꯨꯃꯤꯠꯁꯤꯁꯨ ꯁꯅꯥ ꯈꯣꯡꯅꯥꯡ ꯄꯥꯝꯕꯤ ꯑꯗꯨꯒꯤ ꯃꯈꯣꯡ ꯇꯝꯅ ꯂꯩꯁꯦꯝꯕ ꯃꯇꯣꯝꯗ ꯂꯥꯛꯂꯝꯃꯤ꯫ ꯂꯩꯁꯦꯝꯕ ꯂꯥꯛꯄ ꯎꯕꯗ ꯂꯩꯕꯥꯛ ꯄ꯭ꯔꯖꯥ ꯃꯤꯌꯥꯝ ꯑꯗꯨ ꯃꯀꯣꯛꯇꯨ ꯂꯩꯕꯥꯛ ꯇꯥꯅ ꯈꯨꯔꯨꯝꯖꯗꯨꯅ ꯂꯩꯅꯔꯤ꯫ ꯂꯩꯁꯦꯝꯕ ꯃꯥꯒꯤ ꯁꯒꯣꯜ ꯑꯗꯨ ꯊꯧꯗꯨꯅ ꯂꯥꯛꯄꯅꯤ, ꯑꯗꯨꯕꯨ ꯈꯪꯍꯧꯗꯅ, "ꯍꯣ, ꯑꯩꯒꯤ ꯊꯝꯕꯥꯜ ꯅꯨꯕꯨ ꯑꯃꯨꯛꯇ ꯐꯥꯕꯤꯌꯣ!" ꯑꯁꯨꯝꯅ ꯂꯥꯎ ꯂꯥꯎꯗꯨꯅ ꯅꯨꯄꯤ ꯑꯃ ꯆꯦꯜꯂꯛꯏ꯫ ꯂꯩꯁꯦꯝꯕꯁꯨ ꯃꯃꯥꯏ ꯑꯗꯨ ꯂꯩꯊꯣꯛꯇꯨꯅ ꯌꯦꯡꯂꯛꯄꯗꯗꯤ ꯂꯩꯁꯦꯝꯕ ꯃꯀꯣꯛꯇꯒꯤ ꯃꯈꯣꯡ ꯐꯥꯎꯕ ꯇꯨ ꯈꯪꯆꯨꯡ ꯆꯨꯡꯈꯤꯕ ꯈꯪꯍꯧꯗꯦ꯫ ꯅꯨꯄꯤꯗꯨꯒꯤ ꯃꯥꯏꯊꯣꯡ ꯑꯗꯨ ꯃꯥꯒꯤ ꯅꯨꯡꯁꯤꯕꯤ ꯊꯝꯕꯥꯜ ꯂꯩꯒ ꯁꯑꯣꯡ ꯁꯥꯗ ꯆꯞ ꯃꯥꯟꯅꯔꯝꯃꯤ꯫ ꯅꯨꯄꯤꯗꯨꯁꯨ ꯃꯆꯤꯟꯗ, "ꯊꯝꯕꯥꯜꯅꯨ, ꯉꯥꯏꯈꯣꯃꯤ ꯅꯪꯕꯣ!" ꯑꯁꯨꯝꯅ ꯂꯥꯎ ꯂꯥꯎꯗꯨꯅ ꯃꯥꯒꯤ ꯍꯧꯗꯣꯡ ꯃꯆꯥꯗꯨ ꯇꯥꯟꯅꯔꯛꯏ꯫ ꯂꯩꯁꯦꯝꯕꯁꯨ ꯆꯦꯜꯂꯛꯂꯤꯕ ꯍꯧꯗꯣꯡ ꯃꯆꯥ ꯑꯗꯨ ꯐꯠ ꯐꯥꯔꯝꯃꯤ꯫ ꯅꯨꯄꯤ ꯑꯗꯨꯁꯨ ꯍꯔꯥꯎꯅ ꯆꯦꯟꯁꯤꯜꯂꯛꯇꯨꯅ, "ꯏꯉꯥꯎ ꯍꯦꯛ ꯉꯥꯎꯁꯤꯟꯅꯔꯗꯅ, ꯀꯗꯥꯏ ꯑꯩꯒꯤ ꯊꯝꯕꯥꯜ?" ꯋꯥꯗꯨ ꯍꯥꯏꯕ ꯂꯣꯏꯕ ꯉꯝꯈꯤꯗ꯭ꯔꯦ꯫ ꯀꯤꯅ ꯀꯤꯅ ꯃꯃꯥꯏ ꯑꯗꯨ ꯅꯣꯟꯊꯗꯨꯅ ꯂꯩꯁꯦꯝꯕꯒꯤ ꯃꯐꯝꯗ ꯈꯨꯔꯨꯝꯈ꯭ꯔꯦ꯫ ꯂꯩꯁꯦꯝꯕ ꯅꯨꯄꯤ ꯑꯗꯨꯒꯤ ꯁꯛꯇꯝꯗꯨ ꯄꯦꯟꯅ ꯌꯦꯡꯂꯒꯦ ꯈꯜꯂꯗꯨꯅ ꯍꯧꯗꯣꯡ ꯑꯗꯨ ꯄꯤꯗꯨꯅ, "ꯁꯤꯗ ꯂꯩꯔꯦ, ꯅꯪꯒꯤ ꯊꯝꯕꯥꯜꯗꯨ," ꯑꯁꯨꯝꯅ ꯍꯥꯏꯔꯛꯏ꯫ ꯅꯨꯄꯤꯗꯨꯁꯨ ꯀꯤꯅ ꯀꯤꯅ ꯃꯃꯥꯏꯗꯨ ꯅꯣꯟꯈꯠꯂꯛꯇꯨꯅ, "ꯅꯅꯥꯏꯕꯨ ꯉꯥꯛꯄꯤꯌꯨ ꯏꯅꯤꯡꯊꯧ," ꯑꯁꯨꯝꯅ ꯍꯥꯏꯔꯛꯂꯝꯃꯤ꯫ "ꯑꯩ ꯅꯉꯣꯟꯗ ꯀꯩꯁꯨ ꯇꯧꯔꯣꯏ꯫ ꯅꯪꯒꯤ ꯅꯃꯤꯡ ꯀꯔꯤ ꯀꯧꯏ?" ꯑꯁꯨꯝꯅ ꯍꯪꯂꯛꯏ ꯅꯨꯄꯤꯗꯨꯁꯨ ꯀꯤꯅ ꯀꯤꯅ, "ꯅꯅꯥꯏ ꯑꯩꯒꯤ ꯃꯤꯡ ꯂꯩꯁꯅꯥ ꯀꯧꯖꯩ꯫" ꯑꯁꯨꯝꯅ ꯀꯤꯅ ꯀꯤꯅ ꯍꯥꯏꯔꯛꯏ꯫ ꯂꯩꯁꯦꯝꯕ ꯅꯣꯛꯐꯦꯠ ꯇꯧꯗꯨꯅ ꯂꯩꯁꯅꯥꯗ ꯌꯦꯡꯂꯝꯂꯒ ꯁꯅꯥ ꯀꯣꯅꯨꯡ ꯇꯝꯅ ꯆꯠꯈꯤꯔꯝꯃꯤ꯫ ꯂꯩꯁꯅꯥꯁꯨ ꯅꯣꯛꯐꯦꯠ ꯇꯧꯗꯨꯅ ꯂꯩꯁꯦꯝꯕꯅ ꯆꯠꯈ꯭ꯔꯤꯕꯗꯨ ꯌꯦꯡꯖꯗꯨꯅ ꯂꯩꯖꯍꯧꯔꯝꯃꯤ꯫